ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯕꯒ ꯂꯣꯏꯅꯅ ꯃꯤꯔꯥ ꯊꯣꯛꯆꯣꯝꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤꯗꯃꯛ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯤꯅ ꯔꯣꯁꯤꯕꯤꯅꯥ ꯑꯣꯏꯅꯥꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯃꯃꯥꯡꯉꯩ ꯃꯇꯝ ꯑꯃꯗ ꯑꯄꯤꯛꯄ ꯈꯨꯡꯒꯪ ꯑꯃ ꯂꯩꯔꯝꯃꯤ꯫ ꯈꯨꯡꯒꯪ ꯑꯁꯤꯗ ꯂꯥꯡꯂꯦꯟ ꯀꯧꯕꯤ, ꯃꯤꯅ ꯍꯦꯟꯖꯤꯟꯕ ꯌꯥꯗꯕꯤ ꯂꯩꯁꯥꯕꯤ ꯑꯃꯁꯨ ꯂꯩꯔꯝꯃꯤ꯫ ꯂꯥꯡꯂꯦꯟ ꯊꯕꯛ ꯈꯨꯗꯤꯡꯃꯛ ꯍꯩꯔꯝꯃꯤ꯫ ꯑꯌꯨꯛꯀꯤ ꯃꯇꯝꯅꯤ꯫ ꯂꯥꯡꯂꯦꯟ ꯃꯃꯥꯕꯨ ꯀꯧꯔ ꯀꯧꯔꯗꯨꯅ ꯏꯃꯨꯡꯗꯒꯤ ꯊꯣꯛꯂꯛꯏ꯫ "ꯍꯣ ꯏꯃꯥ! ꯏꯃꯥ!" ꯇꯣꯝꯕꯤꯅ, "ꯀꯩ ꯍꯥꯏꯒꯦ? ꯑꯩ ꯏꯪꯈꯣꯜꯗ ꯂꯩꯅꯦꯍꯦ꯫ ꯉꯁꯥꯏꯗꯒꯤ ꯑꯩꯅ ꯀꯣꯏꯊꯤ ꯊꯤꯔꯤ, ꯑꯗꯨꯒ ꯏꯪꯈꯣꯜꯗ ꯂꯩꯌꯦꯒ ꯍꯥꯏꯅꯦ꯫ ꯀꯔꯤ ꯍꯥꯏꯕꯅꯣ ꯏꯃꯥꯕꯨ ꯀꯧꯕꯕꯣ?" "ꯆꯥꯛ ꯂꯣꯏꯔꯦ, ꯊꯤꯔꯣꯔꯥꯅ ꯍꯪꯕꯅꯦ꯫" "ꯊꯤꯔꯣ, ꯊꯤꯔꯣ, ꯆꯥꯔꯁꯤ꯫ ꯅꯣꯏ ꯄꯥꯕꯨꯡꯒ ꯅꯕꯨꯡꯒꯁꯨꯅꯦ ꯑꯋꯥꯡꯒꯤ ꯂꯨꯍꯣꯡꯐꯝꯗ ꯂꯩꯔꯝꯒꯅꯤ, ꯀꯧꯔꯨꯔꯣ꯫" "ꯍꯣꯏ, ꯏꯃꯥ꯫" ꯑꯁꯤ ꯍꯥꯏꯔꯝꯗꯨꯅ ꯂꯥꯡꯂꯦꯟ ꯆꯠꯈ꯭ꯔꯦ꯫ ꯅꯣꯡꯃ ꯅꯨꯃꯤꯠꯅꯤ꯫ ꯂꯥꯡꯂꯦꯟꯒꯤ ꯃꯕꯨꯡ ꯊꯥꯅꯦꯜꯗꯣ ꯋꯥꯈꯜ ꯌꯥꯝ ꯅꯨꯡꯉꯥꯏꯅ ꯏꯁꯩ ꯉꯪꯂꯗꯨꯅ ꯃꯤꯡꯁꯦꯜ ꯀꯟꯅ ꯌꯦꯡꯂꯤ꯫ ꯃꯆꯥꯒꯤ ꯃꯇꯧꯗꯨꯗ ꯃꯃꯥꯅ ꯅꯣꯛꯂꯗꯨꯅ ꯍꯥꯏꯔꯛꯏ, "ꯋꯥꯈꯜ ꯌꯥꯝ ꯅꯨꯡꯉꯥꯏꯕ ꯃꯥꯜꯂꯤꯗ ꯑꯩꯒꯤ ꯏꯆꯥꯅꯨꯄꯥꯁꯦ꯫" ꯊꯥꯅꯦꯜꯅ, "ꯌꯥꯝ ꯅꯨꯡꯉꯥꯏꯗ ꯏꯃꯥ꯫" "ꯅꯠꯇꯦ, ꯅꯪꯕꯨ ꯀꯗꯥꯏꯗ ꯆꯠꯇꯣꯏꯅꯣ?" "ꯏꯃꯥꯟꯅꯕ ꯑꯃꯇ ꯎꯅꯔꯨꯒꯦ ꯏꯃꯥ꯫" ꯃꯈꯣꯏ ꯑꯅꯤꯅ ꯑꯁꯨꯝꯅ ꯋꯥꯔꯤ ꯁꯥꯟꯅꯔꯤꯉꯩ ꯂꯥꯡꯂꯦꯟꯒꯤ ꯃꯄꯥ ꯏꯕꯣꯍꯜ ꯊꯣꯡꯒꯥꯜꯂꯣꯝꯗꯒꯤ ꯆꯪꯂꯛꯏ꯫ ꯏꯕꯣꯍꯜꯅ, "ꯀꯗꯥꯏ ꯆꯠꯇꯧꯔꯤꯕꯅꯣ ꯅꯪꯅ ꯑꯆꯧꯕ?" "ꯏꯃꯥꯟꯅꯕ ꯑꯃꯇ ꯎꯅꯔꯨꯒꯦ꯫" "ꯄꯥꯠꯇ ꯉꯥ ꯌꯥꯝꯅ ꯐꯥꯅꯩ ꯍꯥꯏꯅꯦ, ꯅꯪꯕꯨ ꯂꯥꯡꯒꯗꯣ ꯈꯔ ꯌꯦꯡꯁꯤꯜꯂꯨꯅꯦ꯫" "ꯍꯣꯏ ꯄꯥꯕ, ꯍꯣꯔꯦꯟ ꯍꯜꯂꯛꯑꯒ ꯌꯦꯡꯉꯒꯦ꯫" "ꯐꯔꯦ ꯐꯔꯦ, ꯉꯟꯅ ꯍꯜꯂꯛꯎꯀꯣ꯫" "ꯍꯣꯏ ꯄꯥꯕ, ꯑꯗꯨꯗꯤ ꯑꯩ ꯑꯃꯨꯛ ꯆꯠꯂꯨꯈꯤꯒꯦ꯫" "ꯆꯠꯂꯨꯔꯣ, ꯆꯠꯂꯨꯔꯣ꯫" ꯊꯥꯅꯦꯜ ꯆꯠꯈ꯭ꯔꯕ ꯃꯇꯨꯡ ꯏꯕꯣꯍꯜ ꯐꯤ ꯁꯥꯗꯨꯅ ꯂꯩꯔꯤꯕ ꯃꯥꯒꯤ ꯅꯨꯄꯤ ꯇꯣꯝꯕꯤꯗ ꯑꯣꯟꯁꯤꯟꯗꯨꯅ ꯍꯥꯏꯔꯛꯏ, "ꯅꯆꯥꯅꯨꯄꯤꯅ ꯀꯗꯣꯝꯗ ꯆꯠꯈ꯭ꯔꯒꯦ? ꯂꯩꯕ ꯎꯗ꯭ꯔꯤꯕꯁꯤꯅ?" ꯇꯣꯝꯕꯤꯅ, "ꯃꯃꯥꯟꯅꯕꯤꯁꯤꯡꯒ ꯍꯩꯒꯛ ꯌꯦꯂꯤ ꯍꯦꯛꯂꯨꯅꯤ ꯍꯥꯏꯗꯅ ꯆꯠꯈꯤꯕꯅꯤ꯫" "ꯑꯩꯒꯤ ꯏꯆꯥꯅꯨꯄꯤꯁꯦ ꯉꯥꯏꯍꯥꯛꯇ ꯐꯥꯎꯕ ꯇꯨꯃꯤꯟꯅ ꯂꯩꯇꯦꯗ꯫" "ꯂꯩꯁꯥꯕꯤ ꯑꯃ ꯑꯣꯏꯕꯒꯤ ꯀꯦꯗꯅ ꯂꯩꯌꯨ ꯍꯥꯏꯁꯦ ꯌꯥꯈꯤꯗ꯭ꯔꯕꯅꯤ꯫ ꯌꯨꯝꯗ ꯂꯦꯡꯗꯅ ꯂꯩꯌꯣ ꯍꯥꯏꯔꯨꯅꯤ, ꯃꯥꯅ ꯊꯣꯛꯄ ꯑꯃ ꯈꯨꯝꯂꯛꯀꯅꯤ꯫" "ꯐꯔꯦ, ꯐꯔꯦ, ꯇꯧꯖꯔꯁꯅꯨ, ꯍꯥꯏꯔꯨꯔꯅꯨ꯫" ꯑꯁꯤ ꯍꯥꯏꯔꯝꯗꯨꯅ ꯏꯕꯣꯍꯜ ꯏꯃꯨꯡ ꯆꯪꯈ꯭ꯔꯦ꯫ ꯁꯣꯝꯗꯁꯨ ꯂꯥꯡꯂꯦꯟ ꯃꯃꯥꯟꯅꯕꯤꯁꯤꯡꯒ ꯍꯩꯒꯛ ꯌꯦꯂꯤ ꯍꯦꯛꯂꯨꯔꯒ ꯋꯥꯔꯤ ꯁꯥꯅ ꯁꯥꯅ ꯌꯨꯝ ꯇꯝꯅ ꯍꯤ ꯍꯣꯜꯂꯛꯂꯤ꯫ ꯄꯥꯠꯇ ꯉꯥ ꯐꯥꯗꯨꯅ ꯂꯩꯔꯝꯕ ꯅꯨꯄꯥ ꯑꯃꯅ ꯃꯈꯣꯏꯕꯨ ꯌꯦꯡꯗꯨꯅ ꯍꯥꯏꯔꯛꯏ, "ꯏꯆꯥꯁꯥ, ꯅꯣꯏꯕꯨ ꯀꯗꯥꯏꯗ ꯆꯠꯂꯨꯔꯤꯕꯅꯣ?" ꯂꯥꯡꯂꯦꯟꯒꯤ ꯃꯃꯥꯟꯅꯕꯤ ꯑꯃꯅ, "ꯍꯩꯒꯛ ꯌꯦꯂꯤ ꯊꯤꯔꯨꯕꯅꯦ ꯈꯨꯔꯥ꯫" "ꯐꯖ ꯐꯖꯅ ꯍꯤꯗꯣ ꯍꯣꯜꯂꯨꯀꯣ, ꯏꯁꯤꯡꯗꯒ ꯇꯥꯁꯤꯟ ꯂꯥꯛꯁꯤꯟꯅꯤꯀꯣ꯫" ꯂꯥꯡꯂꯦꯟꯅ, "ꯍꯣꯏ ꯈꯨꯔꯥ꯫" ꯃꯇꯝ ꯈꯔꯒꯤ ꯃꯇꯨꯡꯅꯤ꯫ ꯍꯧꯖꯤꯛꯇꯤ ꯊꯥꯅꯤꯜꯁꯨ ꯂꯨꯍꯣꯡꯂꯦ꯫ ꯊꯥꯅꯤꯜꯒꯤ ꯅꯨꯄꯤ ꯅꯤꯔꯨ ꯌꯥꯝ ꯁꯨꯅꯤꯡꯗꯕꯤ ꯅꯨꯄꯤ ꯑꯣꯏꯔꯝꯃꯤ꯫ ꯅꯣꯡꯉꯥꯟꯕꯗꯒꯤ ꯅꯨꯃꯤꯠ ꯇꯥꯕ ꯐꯥꯎꯕ ꯇꯨꯝꯕꯒ ꯆꯥꯕꯒ ꯇꯧꯗꯨꯅꯇ ꯂꯩꯔꯝꯃꯤ꯫ ꯑꯌꯨꯛꯀꯤ ꯃꯇꯝꯅꯤ꯫ ꯃꯅꯦꯝ ꯇꯣꯝꯕꯤꯅ ꯃꯃꯧ ꯅꯨꯄꯤ ꯅꯤꯔꯨꯕꯨ ꯀꯧꯔꯛꯏ꯫ "ꯃꯧ! ꯃꯧ!" "ꯀꯩ ꯍꯥꯏꯒꯦ ꯏꯃꯥ?" "ꯃꯥꯡꯒꯣꯜꯁꯦ ꯋꯥꯏ ꯑꯃꯨꯛꯇ ꯇꯩꯌꯨ꯫ ꯅꯆꯟꯅꯨꯄꯤꯁꯨ ꯁꯤꯡ ꯆꯜꯂꯨꯅꯤꯅ ꯃꯃꯥꯟꯅꯕꯤꯁꯤꯡꯒ ꯆꯠꯃꯤꯟꯅꯈ꯭ꯔꯦ꯫" ꯅꯤꯔꯨ ꯃꯅꯦꯝꯒꯤ ꯋꯥꯁꯤꯗ ꯁꯠ ꯍꯥꯏꯔꯛꯏ꯫ "ꯑꯁ, ꯑꯩ ꯇꯜꯂꯤꯗ ꯏꯃꯥ꯫ ꯋꯥꯏ ꯇꯩꯕꯒꯤ ꯋꯥꯁꯤꯃ ꯑꯩꯉꯣꯟꯗ ꯍꯥꯏꯔꯛꯑꯅꯨ꯫ ꯑꯩ ꯌꯥꯝ ꯇꯜꯂꯦꯕ꯫" "ꯍꯩ, ꯀꯔꯤ ꯋꯥꯅꯣꯅꯦꯍꯦ, ꯍꯥ? ꯅꯪꯅ ꯍꯥꯏꯔꯤꯁꯦ ꯑꯩꯅ ꯑꯣꯏꯅ ꯇꯩꯌꯣ ꯍꯥꯏꯔꯤꯕ꯭ꯔꯣ? ꯅꯪ ꯑꯃ ꯂꯩꯅ ꯂꯩꯅ ꯑꯍꯜ ꯑꯣꯏꯔꯕꯤ ꯑꯩꯅ ꯋꯥꯏ ꯇꯩꯒꯗ꯭ꯔꯣ?" "ꯑꯩꯕꯨ ꯏꯃꯥꯗ ꯋꯥꯏ ꯇꯩꯌꯨꯒ ꯍꯥꯏꯈ꯭ꯔꯕꯣ ꯑꯩꯕꯣ? ꯅꯪꯅ ꯂꯧꯇꯥꯅꯔꯤꯕꯁꯦ ꯀꯅꯥꯗꯅꯣ, ꯍꯥ? ꯀꯅꯥꯗꯅꯣ ꯍꯥꯏ ꯋꯥꯅꯤ?" "ꯌꯥꯝ ꯇꯥꯅꯤꯡꯗꯦꯗ ꯏꯃꯥ, ꯑꯌꯨꯛꯁꯤꯗ꯫" ꯑꯁꯤ ꯍꯥꯏꯔꯝꯗꯨꯅ ꯐꯦꯠ ꯂꯥꯎꯗꯨꯅ ꯏꯃꯨꯡ ꯆꯪꯈꯤ꯫ ꯃꯃꯧ ꯅꯨꯄꯤꯒꯤ ꯃꯇꯧ ꯑꯁꯤꯗ ꯇꯣꯝꯕꯤ ꯃꯇꯣꯝꯗ ꯈꯜꯍꯧꯏ꯫ "ꯑꯩꯒꯤ ꯏꯃꯨꯡꯁꯦ ꯅꯨꯡꯉꯥꯏꯗꯧꯔꯤ꯫ ꯀꯔꯝ ꯇꯧꯅꯤ ꯑꯩꯗꯤ?" ꯑꯁꯤ ꯈꯜꯂꯗꯨꯅ ꯇꯣꯝꯕꯤ ꯎꯄꯥꯏ ꯂꯩꯔꯔꯣꯏ ꯈꯜꯂꯗꯨꯅ ꯃꯥꯅ ꯑꯣꯏꯅ ꯃꯥꯡꯒꯣꯜ ꯋꯥꯏ ꯇꯩꯔꯤ꯫ ꯑꯁꯨꯝꯅ ꯃꯍꯥꯛꯅ ꯋꯥꯏ ꯇꯩꯗꯨꯅ ꯂꯩꯔꯤꯉꯩ ꯃꯄꯨꯔꯣꯏꯕ ꯏꯕꯣꯍꯜ ꯂꯧꯕꯨꯛꯇꯒꯤ ꯀꯥꯔꯛꯑꯝꯃꯤ꯫ ꯏꯕꯣꯍꯜꯅ, "ꯀꯔꯤꯅꯣ ꯃꯃꯥ, ꯅꯪꯅ ꯇꯧꯔꯤꯕꯗꯨꯕꯣ? ꯃꯆꯥ ꯃꯃꯧꯅ ꯀꯗꯥꯏꯗ ꯂꯩꯈ꯭ꯔꯕ? ꯃꯣꯏꯕꯨ ꯇꯧꯍꯟꯕ ꯌꯥꯗꯕ꯭ꯔꯣ?" "ꯅꯆꯥꯅꯨꯄꯤꯗꯤꯅꯦ, ꯁꯤꯡ ꯆꯟꯕ ꯆꯠꯈꯤꯌꯦ꯫ ꯑꯗꯨꯒ ꯅꯃꯧ ꯅꯨꯄꯤꯗꯤ ꯋꯥꯏ ꯇꯩꯕ ꯇꯜꯂꯦꯌꯦ꯫ ꯑꯗꯨꯅ ꯑꯩꯅ ꯑꯣꯏꯅ ꯇꯩꯔꯤꯅꯤ꯫" "ꯌꯥꯔꯦ, ꯌꯥꯔꯦ, ꯅꯪꯅ ꯇꯧꯔꯤꯗꯣ ꯂꯣꯏꯁꯤꯜꯂꯨ꯫ ꯀꯨꯝꯍꯩ ꯅꯨꯡꯉꯥꯏꯔꯛꯇꯧꯔꯤ ꯑꯩꯈꯣꯏꯒꯤ ꯏꯃꯨꯡꯁꯦ꯫" ꯇꯣꯝꯕꯤꯁꯨ ꯀꯔꯤꯁꯨ ꯈꯨꯝꯗ ꯋꯥꯏ ꯇꯩꯕꯗꯣ ꯁꯠ ꯁꯠ ꯇꯩꯗꯨꯅ ꯂꯣꯏꯁꯤꯟꯈ꯭ꯔꯦ꯫ ꯉꯥꯏꯍꯥꯛꯀꯤ ꯃꯇꯨꯡꯅꯤ꯫ ꯂꯥꯡꯂꯦꯟꯁꯨ ꯁꯤꯡ ꯄꯨꯔꯗꯨꯅ ꯃꯌꯨꯝꯗ ꯍꯜꯂꯛꯂꯦ꯫ ꯇꯣꯝꯕꯤꯅ, "ꯉꯟꯅ ꯍꯜꯂꯛꯄ ꯌꯥꯗꯕ꯭ꯔꯣ? ꯈꯔ ꯆꯜꯂꯗꯤ ꯑꯗꯨ ꯃꯉꯥꯏ꯫ ꯏꯪꯅꯒ ꯏꯪꯕꯅꯤ, ꯅꯁꯥꯗꯣ ꯋꯥꯕꯅ ꯂꯣꯏꯔꯝꯃꯅꯤꯅꯦ꯫" ꯃꯃꯥꯒꯤ ꯋꯥꯁꯤꯗ ꯂꯥꯡꯂꯦꯟ ꯅꯣꯛꯂꯗꯨꯅ, "ꯋꯥꯗꯦꯗ ꯏꯃꯥ, ꯍꯟꯗꯛ ꯏꯪꯊꯝꯊꯥꯁꯤꯗꯤ ꯁꯤꯡꯀꯩ ꯅꯝꯒꯦ ꯈꯜꯂꯤꯌꯦ꯫" "ꯏꯔꯨ ꯃꯥꯏꯊꯖꯔꯨꯔꯣ꯫ ꯑꯩꯈꯣꯏꯒꯤ ꯆꯥꯛꯄꯨ ꯂꯣꯏꯔꯕꯣ ꯏꯃꯥ?" "ꯂꯣꯏꯗꯦ, ꯂꯣꯏꯗꯦ꯫ ꯍꯧꯖꯤꯛꯇ ꯊꯣꯡꯍꯧꯕꯗ ꯉꯥꯏꯍꯧꯔꯤ꯫ ꯑꯦ, ꯏꯅꯝꯃꯗꯤ ꯉꯁꯥꯏꯗꯒꯤ ꯀꯩꯗꯧ ꯂꯩꯔꯤꯕ?" "ꯈꯪꯗꯦ, ꯈꯪꯗꯦ꯫" ꯂꯥꯡꯂꯦꯟ ꯁꯥꯎꯅ, "ꯋꯥꯅꯒ ꯋꯥꯅ ꯍꯜꯂꯛꯄꯅꯤ꯫ ꯏꯁꯦ ꯁꯨꯝ ꯀꯥꯔꯛꯇꯧꯔꯤ ꯑꯩ꯫" "ꯇꯨꯃꯤꯟ ꯂꯩꯔꯣ, ꯃꯈꯥ ꯇꯥꯔꯅꯨ꯫ ꯅꯣꯏꯅꯅꯦ, ꯋꯥ ꯑꯃꯠꯇ ꯍꯥꯏꯗꯕꯤ ꯇꯨꯃꯤꯟ ꯇꯨꯃꯤꯟ ꯂꯩꯕꯩꯅꯤ ꯁꯨꯝ ꯅꯊꯛ ꯀꯥꯔꯛꯏꯁꯦ꯫" ꯁꯣꯝꯗꯅ ꯅꯤꯔꯨ ꯏꯁꯧ ꯂꯥꯡ ꯂꯥꯡꯗꯅ ꯆꯥꯛ ꯊꯣꯡꯂꯤ꯫ "ꯆꯥꯛꯁꯤꯕꯨ ꯑꯩꯇꯅ ꯊꯣꯡꯒꯗꯕꯅꯤ ꯍꯥꯏꯕ ꯂꯩꯕ꯭ꯔꯕ? ꯑꯩꯗꯤꯕ ꯁꯨꯝ ꯁꯥꯎꯅꯤꯡꯂꯛꯇꯧꯔꯤ꯫" ꯇꯟꯖꯥꯁꯤꯗ ꯃꯅꯦꯝ ꯇꯣꯝꯕꯤ ꯆꯥꯛꯁꯪꯗ ꯆꯪꯂꯛꯏ꯫ "ꯃꯧ, ꯅꯪꯕꯨ ꯆꯥꯛꯇꯨꯕꯨ ꯀꯌꯥꯝ ꯋꯥꯠꯂꯤꯒꯦ?" "ꯂꯣꯏꯗꯧꯔꯦ, ꯑꯩ ꯑꯗꯨꯝ ꯂꯣꯏꯔꯒ ꯀꯧꯔꯛꯑꯒꯦ꯫" "ꯑꯩ ꯀꯔꯤ ꯀꯔꯤ ꯇꯧꯔꯛꯎꯒꯦ?" "ꯌꯥꯔꯅꯤ, ꯌꯥꯔꯅꯤ꯫" ꯃꯃꯧ ꯅꯨꯄꯤꯒꯤ ꯃꯑꯣꯡꯁꯤꯗ ꯑꯣꯟꯁꯤꯟꯅꯕ ꯇꯜꯂꯗꯨꯅ ꯇꯣꯝꯕꯤ ꯇꯨꯃꯤꯟ ꯊꯣꯛꯈ꯭ꯔꯦ꯫ ꯉꯥꯏꯍꯥꯛꯀꯤ ꯃꯇꯨꯡ ꯆꯥꯛ ꯂꯣꯏꯔꯛꯇꯨꯅ ꯄꯨꯟꯅ ꯆꯥꯃꯤꯟꯅꯔꯤ꯫ ꯆꯥꯛ ꯍꯦꯛ ꯇꯣꯛꯄꯒ ꯅꯤꯔꯨꯗꯤ ꯃꯈꯨꯠ ꯍꯥꯝꯗꯣꯛꯇꯨꯅ ꯊꯣꯛꯈ꯭ꯔꯦ꯫ ꯊꯕꯛ ꯄꯨꯝꯅꯃꯛ ꯂꯥꯡꯂꯦꯟꯅ ꯂꯣꯏꯅ ꯇꯧꯍꯧꯔꯦ꯫ ꯃꯇꯝ ꯈꯔꯒꯤ ꯃꯇꯨꯡꯅꯤ꯫ ꯇꯣꯝꯕꯤ ꯃꯃꯧ ꯅꯨꯄꯤꯕꯨ ꯒ꯭ꯌꯥꯟ ꯇꯥꯅꯕ ꯐꯅ ꯌꯥꯝꯅ ꯍꯥꯏꯔꯤ꯫ ꯑꯗꯨꯕꯨ ꯃꯃꯧ ꯅꯨꯄꯤꯅ ꯀꯔꯤꯁꯨ ꯂꯧꯕꯤꯗ꯭ꯔꯦ꯫ ꯑꯗꯨꯕꯨ ꯂꯥꯡꯂꯦꯟꯗꯤ ꯃꯅꯝꯃꯒꯤ ꯃꯤ ꯎꯁꯤꯠꯇꯕ ꯃꯥꯟꯕ, ꯑꯩ ꯃꯉꯥꯏꯔꯦꯅ ꯇꯧꯕ ꯃꯑꯣꯡ ꯃꯇꯧꯁꯤ ꯎꯕꯗ ꯌꯥꯝ ꯁꯥꯎꯅꯤꯡꯂꯝꯃꯤ꯫ ꯑꯌꯨꯛꯀꯤ ꯃꯇꯝꯅꯤ꯫ ꯂꯥꯡꯂꯦꯟꯅ ꯊꯕꯛ ꯄꯨꯝꯅꯃꯛ ꯇꯧꯕ ꯂꯣꯏꯔꯕ ꯐꯥꯎꯕ ꯅꯤꯔꯨꯗꯤ ꯍꯧꯒꯠꯂꯝꯗꯦ꯫ ꯂꯥꯡꯂꯦꯟ ꯁꯨꯃꯥꯡ ꯋꯥꯏ ꯇꯥꯁꯤꯜꯂꯨꯕꯒꯤ ꯃꯈꯨꯠꯇꯣ ꯍꯥꯝꯅ ꯍꯥꯝꯅ ꯃꯃꯥꯗ ꯍꯥꯏꯔꯛꯏ, "ꯅꯨꯡꯉꯥꯏꯔꯦꯅꯦꯀꯣ, ꯅꯨꯡꯉꯥꯏꯔꯦ꯫ ꯁꯤꯗꯒꯤ ꯑꯩꯅ ꯇꯧꯔꯛꯄꯗꯤ ꯌꯦꯡꯉꯨ꯫ ꯃꯤꯒꯤ ꯏꯃꯨꯡꯗ ꯂꯩꯔꯤꯕ ꯃꯧꯁꯤꯡꯁꯤꯅ ꯀꯃꯥꯏꯅ ꯇꯧꯕꯅꯣ? ꯃꯆꯥꯁꯨ ꯆꯦꯜꯂꯤ, ꯊꯕꯛ ꯄꯨꯝꯅꯃꯛꯁꯨ ꯅꯪꯅꯕ ꯇꯧꯏ꯫" ꯇꯣꯝꯕꯤꯅ, "ꯍꯥꯏꯔꯦ, ꯉꯥꯡꯂꯦ, ꯂꯧꯗ꯭ꯔꯕꯁꯤꯗꯕꯨ ꯑꯩꯈꯣꯏꯕꯨ ꯀꯩꯗꯧ ꯍꯥꯏꯕꯅꯣ? ꯌꯦꯡꯉꯨ, ꯌꯦꯡꯉꯨ, ꯉꯁꯤꯗꯒꯤ ꯑꯩꯅ ꯇꯧꯔꯛꯄꯗꯣ꯫" ꯑꯁꯨꯝꯅ ꯃꯃꯥ ꯃꯆꯥꯅ ꯋꯥꯔꯤ ꯁꯥꯟꯅꯔꯤꯉꯩ ꯅꯤꯔꯨ ꯍꯀꯥꯝ ꯋꯥ ꯋꯥ ꯆꯟꯕ ꯃꯈꯩ ꯍꯧꯒꯠꯂꯛꯏ꯫ ꯃꯅꯝꯃꯒꯤ ꯃꯑꯣꯡꯁꯤꯗ ꯂꯥꯡꯂꯦꯟ ꯇꯞꯅ ꯍꯥꯏꯔꯛꯏ, "ꯃꯁꯛꯁꯦ ꯅꯨꯡꯁꯤꯗꯕꯅ ꯅꯥꯔꯦ ꯑꯩ꯫" ꯑꯁꯤ ꯍꯥꯏꯔꯝꯗꯨꯅ ꯂꯥꯡꯂꯦꯟ ꯏꯃꯨꯡ ꯆꯪꯈꯤ꯫ ꯅꯨꯡꯗꯥꯡꯒꯤ ꯃꯇꯝꯅꯤ꯫ ꯅꯤꯔꯨ ꯃꯄꯨꯔꯣꯏꯕ ꯊꯥꯅꯤꯜꯗ ꯏꯁꯧ ꯀꯟꯅ ꯂꯥꯡꯂꯤ꯫ "ꯅꯣꯏ ꯏꯃꯨꯡꯁꯤꯗ ꯇꯧꯔꯤꯕ ꯃꯑꯣꯡꯁꯦ ꯀꯔꯤꯅꯣ ꯍꯥꯏꯕ?" "ꯀꯩꯗꯧꯔꯒꯦ ꯑꯃꯨꯛ?" "ꯅꯠꯇꯦ, ꯑꯩꯁꯤꯕꯨ ꯊꯕꯛ ꯑꯃꯠꯇ ꯇꯧꯗꯕ꯭ꯔꯕ?" "ꯇꯧꯔꯤꯗꯨꯗꯤ꯫" "ꯑꯩꯅ ꯊꯕꯛ ꯇꯧꯔꯒꯅ ꯀꯔꯤꯁꯨ ꯍꯥꯏꯗꯦ, ꯑꯗꯨꯒ ꯃꯣꯏꯅ ꯊꯕꯛ ꯍꯦꯛ ꯇꯧꯔꯒꯅ ꯏꯁꯧꯒ ꯏꯔꯥꯡꯒ꯫ ꯅꯠꯇꯦ, ꯑꯩꯕꯨ ꯌꯨꯝꯁꯤꯗ ꯀꯃꯥꯏ ꯂꯩꯌꯨ ꯍꯥꯏꯕꯅꯣ?" "ꯑꯉꯝ ꯑꯉꯝꯕ ꯃꯇꯦꯡ ꯄꯥꯡꯅꯧꯕ, ꯑꯁꯤꯒꯤꯕꯨ ꯋꯥ ꯑꯣꯏꯅ ꯍꯦꯛ ꯇꯧꯔꯗꯅ꯫" "ꯆꯥꯛ ꯐꯪꯉꯦ, ꯑꯩꯗꯅꯅꯤ ꯊꯣꯡꯂꯤꯁꯦ꯫ ꯑꯩꯁꯤꯕꯨ ꯅꯣꯏ ꯏꯃꯨꯡꯒꯤ ꯃꯤꯅꯥꯏ ꯑꯣꯏꯅꯕ꯭ꯔꯣ ꯅꯪꯅ ꯑꯩ ꯂꯧꯕꯤꯔꯤꯁꯦ? ꯑꯁꯨꯛ ꯌꯥꯝ ꯑꯣꯠ ꯅꯩꯕ, ꯈꯣꯡꯊꯥꯡ ꯈꯨꯗꯤꯡꯒꯤꯅꯦ ꯀꯔꯛ ꯀꯔꯛ ꯌꯦꯡꯁꯤꯜꯂꯤꯁꯦ꯫" "ꯌꯥꯔꯦꯁꯦ, ꯌꯥꯔꯦꯁꯦ꯫" "ꯌꯥꯕ ꯅꯠꯇꯤꯌꯦ, ꯑꯩꯈꯣꯏ ꯇꯣꯉꯥꯟ ꯆꯥꯔꯒꯦ ꯍꯥꯏꯔꯁꯦ꯫ ꯑꯁꯨꯃꯥꯏꯅ ꯃꯤꯒꯤ ꯃꯤꯅꯥꯏ ꯑꯣꯏꯕ ꯑꯩ ꯉꯝꯂꯔꯣꯏ꯫" "ꯃꯇꯝꯅ ꯄꯨꯔꯛꯀꯗꯕꯅꯤ, ꯏꯃꯥ ꯄꯥꯕꯅꯁꯨ ꯌꯥꯔꯛꯂꯣꯏ꯫" "ꯀꯩꯗꯧꯕꯒꯤ ꯌꯥꯔꯣꯏꯗꯧꯔꯤꯕꯅꯣ? ꯈꯪꯗꯦ, ꯈꯪꯗꯦ, ꯑꯩꯗꯤꯅꯦ ꯇꯣꯉꯥꯟ ꯆꯥꯁꯦ ꯍꯥꯏꯔꯤꯁꯤꯅꯤ꯫ ꯇꯣꯉꯥꯟ ꯆꯥꯁꯦ ꯌꯥꯗ꯭ꯔꯗꯤ ꯑꯩ ꯏꯄꯥꯝꯗ ꯆꯠꯈ꯭ꯔꯅꯤ꯫" "ꯑꯩ ꯄꯣꯊꯥꯔꯒꯦ, ꯌꯥꯝ ꯂꯥꯡꯂꯅꯨ꯫" ꯑꯁꯤ ꯍꯥꯏꯔꯝꯗꯨꯅ ꯊꯥꯅꯤꯜꯗꯤ ꯇꯨꯝꯈ꯭ꯔꯦ꯫ ꯅꯤꯔꯨꯗꯤ ꯁꯥꯎꯅꯤꯡꯕꯗ ꯂꯣꯏꯔꯦ꯫ ꯃꯔꯝ ꯑꯁꯤꯅ ꯍꯌꯦꯡ ꯃꯄꯥꯝꯗ ꯆꯠꯈ꯭ꯔꯒꯦ ꯈꯜꯂꯗꯨꯅ ꯃꯥꯁꯨ ꯇꯨꯝꯈ꯭ꯔꯦ꯫ ꯃꯊꯪꯒꯤ ꯑꯌꯨꯛꯅꯤ꯫ ꯅꯤꯔꯨ ꯃꯄꯥꯝꯗ ꯆꯠꯅꯕ ꯂꯣꯏꯁꯤꯟꯕ ꯂꯣꯏꯔꯗꯨꯅ ꯊꯣꯛꯂꯛꯏ꯫ ꯃꯇꯝꯗꯣ ꯊꯥꯅꯤꯜꯗꯤ ꯃꯌꯨꯝꯗ ꯂꯩꯔꯝꯗꯦ꯫ ꯃꯅꯦꯝ ꯃꯀꯨꯗꯅ ꯃꯄꯥꯝꯒꯤ ꯃꯃꯥ ꯃꯁꯥ ꯉꯝꯗꯕꯒꯤ ꯍꯪꯂꯨꯒꯦꯅ ꯍꯥꯏꯔꯝꯂꯒ ꯆꯠꯈ꯭ꯔꯦ꯫ ꯉꯥꯏꯍꯥꯛꯀꯤ ꯃꯇꯨꯡ ꯊꯥꯅꯤꯜ ꯃꯌꯨꯝꯗ ꯍꯜꯂꯛꯏ꯫ ꯃꯆꯥꯅꯨꯄꯥꯅ ꯂꯥꯛꯄꯗꯨ ꯎꯕꯗ ꯏꯕꯣꯍꯜꯅ ꯍꯥꯏꯔꯛꯏ, "ꯅꯪꯗꯤ ꯆꯠꯂꯨꯗꯕ꯭ꯔꯣ?" "ꯀꯗꯥꯏꯗꯅꯣ ꯄꯥꯕ? ꯃꯧꯒꯤ ꯃꯃꯥ ꯃꯁꯥ ꯉꯝꯗꯦ ꯍꯥꯏꯗꯨꯅ ꯃꯧꯗꯤ ꯃꯄꯥꯝꯗ ꯆꯠꯈ꯭ꯔꯤꯁꯤꯗꯤ꯫" ꯊꯥꯅꯤꯜ ꯃꯃꯥ ꯃꯄꯥꯅ ꯐꯝꯂꯤꯗꯨꯒꯤ ꯃꯅꯥꯛꯇ ꯐꯝꯊꯩ꯫ ꯇꯣꯝꯕꯤ ꯃꯆꯥꯒꯤ ꯃꯑꯣꯡꯁꯤꯗ ꯈꯪꯅꯤꯡꯅ ꯍꯪꯂꯛꯏ, "ꯅꯠꯇꯦ, ꯃꯥꯕꯨ ꯅꯉꯣꯟꯗ ꯆꯠꯂꯨꯒꯦꯅ ꯍꯥꯏꯔꯝꯗꯕ꯭ꯔꯣ?" "ꯍꯥꯏꯔꯝꯗꯦ꯫" ꯏꯕꯣꯍꯜꯅ, "ꯅꯣꯏꯒꯤꯁꯦ ꯏꯄꯥ ꯆꯤꯡꯅꯦ꯫ ꯅꯠꯇꯦ, ꯅꯣꯏꯒꯤꯁꯤꯕꯨ ꯁꯥꯎꯅꯈꯤꯕ꯭ꯔꯣ?" "ꯍꯣꯏ ꯄꯥꯕ꯫" "ꯀꯔꯤ ꯃꯔꯝꯒꯤ ꯁꯥꯎꯅꯔꯤꯕ? ꯌꯨꯝꯁꯤꯗ ꯂꯩꯃꯤꯟꯅꯔꯤꯕ ꯑꯩꯈꯣꯏ ꯐꯥꯎꯕ ꯑꯃꯠꯇ ꯈꯪꯍꯧꯗꯦꯅꯦ꯫" ꯊꯥꯅꯤꯜ ꯅꯤꯔꯨꯅ ꯍꯥꯏꯔꯝꯕ ꯄꯨꯝꯅꯃꯛ ꯃꯃꯥ ꯃꯄꯥꯗ ꯇꯝꯂꯝꯃꯤ꯫ ꯂꯥꯡꯂꯦꯟꯁꯨ ꯃꯕꯨꯡꯅ ꯍꯥꯏꯔꯤꯕꯗꯨ ꯄꯨꯝꯅꯃꯛ ꯇꯥꯔꯝꯃꯤ꯫ ꯇꯣꯝꯕꯤ ꯌꯥꯝ ꯁꯥꯎꯅ, "ꯀꯌꯥꯗ ꯉꯝꯈ꯭ꯔꯕ ꯅꯨꯄꯤꯅꯣꯅꯦ? ꯌꯨꯝ ꯄꯥꯜꯂꯗꯤ ꯆꯥꯛ ꯊꯣꯡ ꯐꯧꯁꯨ ꯇꯧꯐꯝ ꯊꯣꯛꯇꯕ꯭ꯔꯣ? ꯃꯥꯕꯨ ꯑꯩꯈꯣꯏꯅ ꯀꯔꯤꯗ ꯑꯣꯠꯂꯕ? ꯍꯥ? ꯀꯔꯤꯗ ꯑꯣꯠꯂꯒꯦꯕ? ꯃꯥꯅ ꯄꯥꯝꯂꯤꯕ ꯇꯣꯉꯥꯟ ꯆꯥꯕꯗꯨ ꯄꯤꯖꯅꯤꯌꯦ꯫" ꯏꯕꯣꯍꯜꯅ, "ꯑꯆꯧꯕ, ꯏꯄꯥ ꯋꯥ ꯍꯥꯏꯒꯦꯀꯣ꯫ ꯌꯨꯝ ꯄꯥꯟꯕꯁꯦ ꯌꯥꯝ ꯂꯨꯕꯅꯤ꯫ ꯅꯪꯒꯤ ꯅꯨꯄꯤꯒꯤ ꯑꯁꯣꯏꯕꯗꯤ ꯅꯪꯅ ꯁꯦꯝꯗꯣꯛꯀꯗꯕꯅꯤꯅꯦ꯫ ꯅꯃꯥꯅꯁꯨ ꯐꯅ ꯌꯥꯝꯅꯁꯨ ꯉꯥꯡ ꯁꯛꯂꯦ, ꯂꯧꯗ꯭ꯔꯦ꯫" ꯇꯣꯝꯕꯤꯅ, "ꯅꯪ ꯅꯨꯄꯤꯅ ꯆꯠꯂꯤꯕ ꯁꯥꯖꯠ ꯂꯤꯆꯠꯁꯤ ꯅꯪꯁꯨ ꯌꯦꯡꯉꯨ꯫ ꯌꯨꯝꯒꯤ ꯃꯧ ꯑꯃꯅꯕꯨ ꯅꯨꯃꯤꯠꯅ ꯋꯥꯇꯣꯟ ꯎꯇꯣꯟ ꯌꯧꯔꯒ ꯀꯅꯥꯅꯕꯨ ꯍꯧꯒꯠꯅꯒꯦ? ꯉꯁꯤ ꯐꯥꯎꯕ ꯃꯥꯕꯨ ꯀꯔꯤ ꯊꯕꯛ ꯁꯨꯒꯦ? ꯆꯥꯛ ꯊꯣꯡꯕꯁꯤꯈꯛ ꯃꯉꯥꯏꯔꯦ ꯃꯥꯅ ꯇꯧꯔꯤꯕ ꯊꯕꯛ ꯍꯥꯏꯕꯨ꯫ ꯆꯥꯛ ꯊꯣꯡꯂꯦ, ꯆꯥꯕ ꯌꯥꯅꯕ ꯊꯣꯡ ꯊꯥꯛꯄꯒꯤ ꯋꯥꯁꯨ ꯅꯠꯇꯦ꯫ ꯍꯤꯡꯖ꯭ꯔꯣꯡ ꯃꯥꯡꯖ꯭ꯔꯣꯡ ꯃꯔꯣꯏ ꯃꯄꯥꯡ ꯊꯥꯛꯅꯤꯁꯨ ꯈꯪꯗꯦ꯫ ꯄꯦꯜꯂꯦ, ꯄꯦꯜꯂꯦ! ꯏꯃꯥꯒꯤ ꯏꯕꯨꯡꯉꯣ, ꯏꯃꯥ ꯄꯦꯜꯂꯦꯍꯦ!" ꯏꯕꯣꯍꯜꯅ, "ꯅꯨꯄꯤꯅ ꯌꯨꯝ ꯄꯥꯟꯕꯅꯤꯀꯣ ꯑꯆꯧꯕ꯫ ꯂꯩꯁꯥꯔꯤꯉꯩ ꯄꯪꯌꯥ ꯌꯥꯔꯁꯨ, ꯍꯧꯖꯤꯛꯇꯤ ꯅꯣꯏ ꯌꯨꯝ ꯄꯥꯜꯂꯕꯅꯤ꯫ ꯅꯪꯅ ꯈꯔ ꯒ꯭ꯌꯥꯟ ꯇꯥꯅꯕ ꯋꯥꯔꯤ ꯁꯥꯎꯀꯣ꯫" ꯇꯣꯝꯕꯤꯗꯤ ꯁꯥꯎꯕꯗ ꯂꯣꯏꯔꯦ꯫ ꯑꯗꯨꯅ ꯃꯈꯥ ꯇꯥꯔꯛꯏ, "ꯃꯥꯅ ꯍꯥꯏꯕ ꯇꯥꯗꯦ ꯍꯥꯏꯕꯒꯤꯗꯃꯛ ꯃꯄꯥꯝ ꯆꯠꯄ ꯉꯝꯂꯤꯕꯅꯤꯅꯦ꯫ ꯏꯕꯨꯡꯉꯣ, ꯅꯪꯒꯤ ꯅꯨꯄꯤꯗꯣ ꯅꯃꯤꯠꯅꯒ ꯀꯟꯅ ꯌꯦꯡꯂꯨꯅꯨꯀꯣ, ꯑꯃꯨꯛ ꯍꯥꯠꯇꯣꯛꯄꯤꯗꯧꯔꯦꯅ ꯍꯥꯏꯅꯤ꯫ ꯃꯄꯥꯝꯒꯤ ꯃꯤꯒ ꯂꯥꯛꯅꯅꯤ꯫" ꯂꯥꯡꯂꯦꯟꯁꯨ ꯃꯄꯥꯟꯗ ꯊꯣꯛꯂꯛꯇ ꯏꯃꯨꯡꯗ ꯄꯨꯝꯅꯃꯛ ꯇꯥꯗꯨꯅ ꯂꯩꯔꯝꯃꯤ꯫ ꯇꯣꯝꯕꯤꯅ, "ꯑꯆꯧꯕ, ꯅꯪꯒꯤ ꯅꯨꯄꯤꯗꯣ ꯀꯧꯕ ꯆꯠꯄ ꯌꯥꯔꯣꯏꯀꯣ꯫ ꯅꯪꯅꯒ ꯀꯧꯕ ꯆꯠꯂꯨꯔꯒ, ꯏꯕꯨꯡꯉꯣ, ꯅꯪꯒꯤ ꯏꯖꯠꯇꯤ ꯂꯣꯏꯔꯦꯍꯦ꯫" ꯏꯕꯣꯍꯜꯅ, "ꯌꯥꯗꯦ, ꯌꯥꯗꯦ ꯆꯠꯄ꯫ ꯅꯪꯉꯣꯟꯗꯁꯨ ꯍꯥꯏꯔꯝꯗꯅ ꯆꯠꯈꯤ꯫ ꯑꯗꯨꯒ ꯑꯩꯈꯣꯏꯗꯁꯨ ꯅꯝꯊꯥꯛ ꯇꯧꯔꯝꯕꯅꯤ꯫" ꯊꯥꯅꯤꯜ ꯇꯞꯅ ꯍꯥꯏꯔꯛꯏ, "ꯑꯩ ꯆꯠꯂꯣꯏꯗ ꯄꯥꯕ꯫" ꯇꯣꯝꯕꯤꯅ, "ꯍꯦ ꯍꯦ, ꯑꯩꯅ ꯑꯉꯥꯡꯅꯤ, ꯒ꯭ꯌꯥꯟ ꯇꯥꯖꯔꯛꯅꯤꯅ ꯁꯨꯝ ꯌꯦꯡꯕꯅꯤ꯫ ꯃꯥ ꯌꯥꯝꯅ ꯋꯥꯡꯉꯤ, ꯈꯪꯅꯤꯗꯅ ꯃꯥ꯫ ꯃꯃꯥ ꯃꯄꯥꯅꯒ ꯊꯤꯜꯂꯛꯑꯗꯤ ꯌꯦꯡꯉꯨ, ꯍꯟꯗꯛꯇꯤꯅꯦ ꯋꯥ ꯆꯞ ꯆꯥꯕꯤ ꯑꯃꯗꯤ ꯁꯣꯏꯗꯅ ꯉꯥꯡꯅꯅꯤꯌꯦ꯫" "ꯌꯥꯔꯦꯁꯦ, ꯌꯥꯔꯦꯁꯦ, ꯑꯆꯧꯕ, ꯅꯪꯁꯨ ꯅꯊꯧ ꯇꯧꯔꯨꯔꯣ꯫" ꯃꯄꯥꯅ ꯑꯁꯨꯝꯅ ꯍꯥꯏꯔꯛꯄꯗꯒꯤ ꯊꯥꯅꯤꯜꯁꯨ ꯏꯃꯨꯡ ꯆꯪꯈ꯭ꯔꯦ꯫ ꯇꯣꯝꯕꯤꯗꯤ ꯉꯥꯡꯕ ꯂꯦꯞꯂꯝꯗꯦ꯫ "ꯉꯝꯈ꯭ꯔꯦꯗ, ꯉꯝꯈ꯭ꯔꯦꯗ, ꯍꯤꯃꯥꯏ ꯄꯦꯝꯃ, ꯑꯣꯠꯄꯗ ꯑꯣꯠꯄꯗ ꯂꯩꯕ ꯉꯝꯗ꯭ꯔꯦ ꯀꯥꯏꯅ꯫ ꯍꯔꯦ, ꯍꯔꯦ, ꯍꯔꯦ꯫" "ꯌꯥꯔꯦꯁꯤ, ꯌꯥꯔꯦꯁꯤ, ꯇꯨꯃꯤꯟ ꯂꯩꯔꯣꯀꯣ ꯃꯃꯥ꯫" ꯑꯁꯤ ꯍꯥꯏꯔꯝꯗꯨꯅ ꯏꯕꯣꯍꯜꯁꯨ ꯊꯣꯡꯒꯥꯜꯂꯣꯝꯗ ꯊꯣꯛꯈ꯭ꯔꯦ꯫ ꯁꯣꯝꯗꯁꯨ ꯅꯤꯔꯨꯅ ꯃꯃꯥ ꯃꯄꯥꯗ ꯃꯥꯕꯨ ꯌꯥꯝ ꯑꯣꯠꯂꯦꯅ ꯄꯥꯎ ꯄꯨꯝꯅꯃꯛ ꯇꯝꯂꯝꯃꯤ꯫ ꯃꯇꯝ ꯐꯅ ꯌꯥꯝ ꯍꯧꯈ꯭ꯔꯦ꯫ ꯅꯤꯔꯨꯕꯨ ꯀꯅꯥꯅꯁꯨ ꯀꯧꯕ ꯆꯠꯇ꯭ꯔꯦ꯫ ꯑꯗꯨꯕꯨ ꯅꯤꯔꯨꯗꯤ ꯀꯔꯤꯁꯨ ꯑꯋꯥꯕ ꯂꯩꯇ ꯌꯥꯝ ꯅꯨꯡꯉꯥꯏꯅ ꯂꯩꯔꯝꯃꯤ꯫ ꯂꯩꯀꯥꯏꯒꯤ ꯃꯤꯅ ꯀꯨꯏꯅ ꯃꯌꯨꯝꯗ ꯂꯩꯔꯛꯄꯗꯒꯤ ꯍꯪꯅꯔꯛꯏ꯫ ꯑꯗꯨꯕꯨ ꯅꯤꯔꯨꯅ ꯃꯥꯕꯨ ꯅꯨꯄꯥ ꯃꯌꯨꯝꯗ ꯂꯩꯕ ꯉꯝꯗꯅꯕ ꯃꯅꯦꯝꯒ ꯃꯆꯟꯒꯅ ꯌꯥꯝ ꯑꯣꯠꯂꯦꯅ ꯍꯥꯏꯔꯝꯃꯤ꯫ ꯑꯁꯨꯝꯅ ꯃꯍꯥꯛꯅ ꯍꯥꯏꯔꯛꯄꯅ ꯃꯤ ꯑꯃꯗꯒꯤ ꯑꯃꯗ ꯁꯟꯗꯣꯔꯛꯏ꯫ ꯅꯤꯔꯨꯍꯣꯏꯒꯤ ꯂꯩꯀꯥꯏꯗ ꯂꯥꯡꯂꯦꯟꯒꯤꯁꯨ ꯃꯃꯥꯟꯅꯕꯤ ꯂꯩꯔꯝꯃꯤ꯫ ꯃꯃꯥꯟꯅꯕꯤꯅ ꯑꯃꯨꯛ ꯂꯥꯡꯂꯦꯟꯗ ꯄꯨꯝꯅꯃꯛ ꯇꯝꯂꯝꯃꯤ꯫ ꯂꯥꯡꯂꯦꯟ ꯃꯃꯥꯟꯅꯕꯤꯅ ꯇꯝꯂꯤꯕ ꯋꯥꯗꯨ ꯇꯥꯔꯒ ꯅꯣꯛꯂꯗꯨꯅ ꯍꯥꯏꯔꯛꯏ, ꯊꯕꯛ ꯁꯨꯃꯟꯗꯗꯅ ꯃꯀꯣꯛꯇꯣ ꯑꯐꯕ ꯑꯃꯠꯇ ꯈꯟꯕ ꯍꯩꯇ꯭ꯔꯕꯅꯤ꯫ ꯃꯥꯅ ꯑꯩꯈꯣꯏ ꯑꯣꯠꯂꯤꯕ꯭ꯔꯥ, ꯑꯩꯈꯣꯏꯅ ꯃꯥ ꯑꯣꯠꯂꯤꯕ꯭ꯔꯥ ꯈꯪꯗ꯭ꯔꯦꯗꯨꯅꯤ꯫" ꯃꯃꯥꯟꯅꯕꯤꯗꯨꯅ, "ꯂꯩꯁꯥꯔꯤꯉꯩꯗꯁꯨꯅꯦ ꯅꯨꯄꯥ ꯌꯥꯝ ꯀꯣꯏꯔꯛꯄꯅꯤ ꯏꯕꯦꯝꯃ꯫ ꯂꯩꯀꯥꯏ ꯋꯥꯊꯣꯛ ꯀꯣꯏꯕ ꯌꯥꯎꯈ꯭ꯔꯕꯅꯤ꯫" "ꯀꯔꯤꯒꯤꯅꯣ ꯑꯗꯨꯗꯤ?" "ꯂꯝꯕꯤꯗ ꯃꯥꯒ ꯈꯪꯅꯕ ꯅꯨꯄꯥ ꯑꯃꯅ ꯃꯈꯨꯠ ꯄꯥꯏꯗꯨꯅ ꯆꯤꯡꯂꯝꯕꯒꯤ ꯃꯃꯥꯗꯨꯁꯨ ꯂꯩꯀꯥꯏꯁꯤꯗ ꯀꯅꯥꯝꯇ ꯄꯨꯟꯕ ꯌꯥꯕ ꯃꯤ ꯅꯠꯇꯦ꯫" "ꯑꯩꯒꯤ ꯏꯕꯨꯡꯁꯤꯅ ꯀꯗꯥꯏꯗ ꯊꯦꯡꯅꯗꯅ ꯄꯨꯔꯛꯂꯤꯕꯅꯣ ꯈꯪꯗ꯭ꯔꯦ ꯏꯕꯦꯝꯃ꯫" ꯑꯁꯨꯝꯅ ꯃꯈꯣꯏ ꯑꯅꯤ ꯋꯥꯔꯤ ꯀꯌꯥ ꯁꯥꯟꯅꯗꯨꯅ ꯐꯝꯃꯤꯟꯅꯔꯝꯃꯤ꯫ ꯅꯣꯡꯃ ꯅꯨꯡꯊꯤꯜꯒꯤ ꯃꯇꯝꯅꯤ꯫ ꯅꯤꯔꯨꯗꯣ ꯃꯁꯥ ꯃꯇꯣꯝꯇ ꯃꯌꯨꯝꯗ ꯍꯜꯂꯛꯏ꯫ ꯇꯣꯝꯕꯤ ꯃꯃꯧ ꯅꯨꯄꯤꯗ ꯀꯔꯤꯁꯨ ꯍꯥꯏꯗꯦ, ꯇꯨꯃꯤꯟ ꯂꯩꯔꯝꯃꯤ꯫ ꯃꯁꯥ ꯃꯇꯣꯝꯇꯁꯨ ꯈꯜꯂꯝꯃꯤ, "ꯀꯌꯥꯗ ꯃꯃꯥꯏꯁꯦ ꯏꯀꯥꯏꯕꯁꯨ ꯈꯪꯗ꯭ꯔꯤꯅꯣ ꯇꯧꯔꯤꯁꯦ?" ꯅꯤꯔꯨ ꯁꯥꯎꯅꯗꯅ ꯃꯌꯨꯝꯗ ꯀꯨꯏꯅ ꯂꯩꯔꯨꯕꯒꯤ ꯃꯅꯦꯝ ꯃꯀꯨ ꯑꯃꯗꯤ ꯃꯄꯨꯔꯣꯏꯕꯅ ꯁꯥꯎꯈꯤꯗꯅꯕ ꯏꯃꯨꯡꯒꯤ ꯊꯕꯛ ꯂꯣꯏꯁꯤꯟꯒꯦ ꯍꯥꯏꯕꯒꯤ ꯋꯥꯈꯜꯒ ꯈꯟꯗꯕ ꯃꯈꯩ, ꯅꯨꯃꯤꯠ ꯇꯥꯁꯤꯜꯂꯛꯄꯁꯤꯗ ꯃꯣꯟꯄꯥꯛ ꯐꯤꯗꯛꯇꯒꯤ ꯀꯩꯗꯒꯤ ꯐꯤ ꯃꯌꯥꯝ ꯑꯃ ꯄꯨꯊꯣꯛꯇꯨꯅ ꯁꯨꯕ ꯍꯧꯔꯛꯏ꯫ ꯉꯁꯥꯏ ꯃꯈꯩ ꯇꯨꯃꯤꯟ ꯂꯩꯔꯝꯕ ꯇꯣꯝꯕꯤꯗꯨ ꯂꯩꯕ ꯌꯥꯔꯛꯇ꯭ꯔꯦ꯫ ꯇꯣꯝꯕꯤꯅ, "ꯃꯇꯝꯒ ꯑꯃꯠꯇ ꯂꯩꯇ꯭ꯔꯕ꯭ꯔꯣ? ꯍꯥ? ꯅꯨꯃꯤꯠ ꯇꯥꯁꯤꯜꯂꯛꯂꯦ ꯍꯥꯏꯁꯦ ꯎꯗꯕ꯭ꯔꯣ?" ꯅꯤꯔꯨꯅ, "ꯑꯩꯅ ꯁꯨꯕꯅꯦ, ꯏꯃꯥꯅ ꯁꯨꯕ ꯐꯤꯃꯛꯇꯤ ꯅꯠꯇꯦꯗꯅ꯫" "ꯈꯨꯝꯃꯤꯕ ꯅꯆꯤꯟꯗꯨꯗ ꯊꯥꯖꯤꯜꯂꯛꯎꯔꯣ? ꯍꯥ? ꯌꯨꯝꯒꯥꯏꯕꯤ, ꯅꯨꯃꯤꯠ ꯇꯥꯁꯤꯜꯂꯛꯄꯗ ꯀꯅꯥꯅ ꯐꯤ ꯁꯨꯅꯒꯦ?" ꯅꯤꯔꯨꯁꯨ ꯃꯅꯦꯝꯅ ꯉꯥꯡꯂꯤꯕꯗꯨ ꯇꯥꯗꯕ ꯃꯈꯩ ꯃꯥꯒꯤ ꯁꯨꯐꯝ ꯊꯣꯛꯄ ꯐꯤ ꯀꯟꯅ ꯁꯨꯔꯤ꯫ ꯇꯣꯝꯕꯤꯁꯨ ꯑꯣꯟꯁꯤꯟꯅꯕ ꯇꯜꯂꯗꯨꯅ ꯇꯨꯃꯤꯟ ꯂꯩꯈ꯭ꯔꯦ꯫ ꯊꯥꯅꯤꯜꯁꯨ ꯃꯌꯨꯝ ꯍꯜꯂꯛꯄꯗ ꯃꯥꯒꯤ ꯅꯨꯄꯤ ꯂꯩꯔꯝꯕꯗꯨꯗ ꯀꯔꯤꯁꯨ ꯍꯥꯏꯗ ꯇꯨꯃꯤꯟ ꯂꯩꯔꯝꯃꯤ꯫ ꯃꯊꯪꯒꯤ ꯑꯌꯨꯛꯅꯤ꯫ ꯇꯣꯝꯕꯤꯅ ꯃꯆꯥꯅꯨꯄꯥ ꯊꯥꯅꯤꯜꯗ ꯑꯣꯟꯁꯤꯟꯗꯨꯅ, "ꯑꯆꯧꯕ, ꯅꯣꯏ ꯉꯁꯤꯗꯒꯤ ꯇꯣꯉꯥꯟ ꯆꯥꯔꯣꯀꯣ꯫ ꯑꯩꯈꯣꯏꯁꯨ ꯅꯣꯏꯗ ꯆꯥꯗ ꯂꯩꯇꯦꯒꯤꯅꯦ ꯋꯥ ꯑꯃꯠꯇ ꯍꯥꯏꯔꯔꯣꯏ꯫" ꯊꯥꯅꯤꯜ ꯈꯨꯝꯗꯦ, ꯇꯨꯃꯤꯟ ꯂꯩꯔꯝꯃꯤ꯫ ꯃꯅꯦꯝꯅ ꯉꯥꯡꯂꯤꯕꯗꯨ ꯅꯤꯔꯨꯁꯨ ꯇꯥꯔꯗꯨꯅ ꯇꯨꯃꯤꯟ ꯂꯩꯔꯝꯃꯤ꯫ ꯑꯗꯨꯕꯨ ꯃꯊꯃꯣꯏꯗꯗꯤ ꯍꯔꯥꯎꯖꯔꯝꯃꯤ꯫ ꯇꯣꯝꯕꯤꯅ, "ꯀꯔꯤꯅꯣ ꯑꯆꯧꯕ, ꯇꯨꯃꯤꯟ ꯂꯩꯔꯤꯕꯁꯤꯕꯣ? ꯆꯥꯒꯦ ꯍꯥꯏꯕ꯭ꯔꯣ, ꯆꯥꯔꯣꯏꯒꯦ ꯍꯥꯏꯔꯤꯕ꯭ꯔꯣ?" ꯃꯄꯨꯔꯣꯏꯕꯅ ꯇꯨꯃꯤꯟ ꯂꯩꯕꯗꯨꯗ ꯅꯤꯔꯨꯅ ꯁꯠ ꯍꯥꯏꯔꯛꯏ, "ꯏꯃꯥꯍꯣꯏꯅ ꯆꯥꯎ ꯍꯥꯏꯔꯕꯅꯤꯅ ꯆꯥꯕ ꯇꯥꯔꯦꯗꯅ꯫" "ꯑꯩꯅ ꯆꯥꯎ ꯍꯥꯏꯕꯗ ꯕꯗꯅꯥꯝ ꯇꯧꯔꯛꯀꯅꯨꯀꯣ꯫ ꯍꯧꯖꯤꯛꯇ ꯏꯃꯥꯅ ꯍꯥꯏꯔꯤꯕꯁꯤꯗꯤ ꯅꯪꯅ ꯇꯣꯉꯥꯟ ꯆꯥꯅꯤꯡꯕꯗꯨ ꯎꯕꯗ ꯄꯤꯖꯔꯤꯅꯦ꯫" ꯇꯟꯖꯥꯁꯤꯗ ꯏꯕꯣꯍꯜꯁꯨ ꯊꯕꯛ ꯆꯠꯂꯨꯕꯗꯒꯤ ꯍꯜꯂꯛꯂꯝꯃꯤ꯫ ꯏꯕꯣꯍꯜꯅ, "ꯑꯃꯨꯛ ꯀꯩꯗꯧꯅꯔꯦ? ꯃꯥꯡꯒꯣꯜꯁꯤꯗ ꯉꯥꯡꯅꯔꯝꯃꯤꯕꯁꯤꯅ?" "ꯍꯣ, ꯉꯁꯤꯗꯒꯤ ꯇꯣꯉꯥꯟ ꯆꯥꯔꯣ ꯍꯥꯏꯔꯝꯃꯤꯅꯦ꯫" "ꯅꯣꯏꯅꯗꯤ ꯀꯔꯤ ꯈꯜꯂꯤꯕ, ꯑꯆꯧꯕ?" ꯊꯥꯅꯤꯜꯁꯨ ꯇꯞꯅ ꯍꯥꯏꯔꯛꯏ꯫ "ꯆꯥꯔꯒꯦ ꯕꯥꯕꯥ꯫ ꯐꯔꯦ, ꯐꯔꯦ꯫" ꯃꯇꯝ ꯈꯔꯒꯤ ꯃꯇꯨꯡꯅꯤ꯫ ꯅꯤꯔꯨ ꯌꯨꯝꯊꯪꯅꯕꯒꯤ ꯏꯃꯨꯡꯗ ꯆꯠꯇꯨꯅ ꯃꯈꯣꯏ ꯏꯃꯨꯡꯒꯤ ꯋꯥꯔꯤ ꯄꯨꯝꯅꯃꯛ ꯃꯥꯅ ꯑꯐꯕꯤ ꯁꯥꯗꯨꯅ ꯃꯤꯋꯥ ꯉꯥꯡꯅꯕ ꯍꯧꯔꯛꯏ꯫ ꯏꯃꯨꯡꯁꯤꯗ ꯂꯩꯔꯤꯕ ꯑꯉꯥꯡꯗ ꯐꯥꯎꯕ ꯋꯥꯔꯤ ꯁꯥ ꯁꯥꯗꯨꯅ ꯇꯝꯂꯝꯃꯤ꯫ ꯑꯁꯨꯝꯅ ꯃꯍꯥꯛꯅ ꯇꯝꯂꯛꯄ ꯄꯨꯝꯅꯃꯛ ꯌꯨꯝꯊꯪꯅꯔꯤꯕ ꯃꯈꯣꯏꯅ ꯑꯃꯨꯛ ꯂꯥꯡꯂꯦꯟ ꯑꯃꯗꯤ ꯃꯃꯥ ꯇꯣꯝꯕꯤꯗ ꯇꯝꯂꯛꯂꯤ꯫ ꯑꯗꯨꯕꯨ ꯂꯥꯡꯂꯦꯟ ꯑꯃꯗꯤ ꯇꯣꯝꯕꯤꯗꯤ ꯈꯪꯁꯤꯟꯅꯗꯕ ꯁꯥꯗꯨꯅ ꯂꯩꯔꯝꯃꯤ꯫ ꯅꯣꯡꯃ ꯅꯨꯃꯤꯠꯅꯤ꯫ ꯅꯤꯔꯨꯗꯨ ꯏꯁꯧ ꯏꯔꯥꯡ ꯇꯧꯗꯨꯅ ꯃꯅꯦꯝ ꯃꯀꯨ ꯑꯃꯗꯤ ꯂꯥꯡꯂꯦꯟꯕꯨ ꯀꯧ ꯉꯥꯡꯗꯅ ꯇꯧꯔꯛꯇꯕ ꯐꯅ ꯀꯨꯏꯔꯦ꯫ ꯍꯥꯟꯅꯗꯒꯤ ꯈꯔꯒ ꯁꯥꯎꯅꯤꯡꯅ ꯂꯩꯕꯒ ꯂꯥꯡꯂꯦꯟꯗꯤ ꯃꯅꯝꯃꯅ ꯏꯁꯧ ꯏꯔꯥꯡꯒ ꯇꯧꯗꯅ ꯃꯨꯛꯈꯥꯏꯔꯛꯄ ꯑꯃꯗꯤ ꯃꯃꯥ ꯃꯄꯥꯕꯨ ꯎꯁꯤꯜꯂꯛꯇꯕꯁꯤꯗ ꯁꯥꯎꯕꯗ ꯂꯣꯏꯔꯦ꯫ ꯂꯥꯡꯂꯦꯟꯅ, "ꯏꯃꯥ, ꯃꯥꯅ ꯇꯧꯔꯤꯕ ꯏꯁꯧꯁꯦ ꯀꯔꯤꯒꯤꯅꯣ ꯑꯩ ꯍꯪꯉꯨꯒꯦ?" ꯇꯣꯝꯕꯤꯅ, "ꯅꯪꯅ ꯍꯪꯒꯅꯨ, ꯏꯃꯥ ꯑꯣꯏꯅ ꯍꯪꯂꯒꯦ꯫" "ꯀꯔꯝ ꯀꯥꯟꯗ ꯍꯪꯒꯦ ꯍꯥꯏꯕꯅꯣ? ꯑꯩꯗꯤ ꯃꯤꯅ ꯁꯨꯃꯥꯏ ꯂꯥꯛꯆꯕꯁꯦ ꯈꯥꯡꯕ ꯌꯥꯝ ꯋꯥꯏ꯫" "ꯀꯩꯁꯨ ꯈꯜꯂꯨꯅꯨ, ꯑꯩ ꯍꯥꯏꯒꯦꯁꯦ꯫" ꯏꯕꯣꯍꯜꯅ ꯇꯞꯅ ꯍꯥꯏꯔꯛꯏ꯫ "ꯈꯪꯗ꯭ꯔꯦ, ꯀꯔꯤꯕꯨ ꯍꯥꯏꯗꯣꯏꯅꯣ? ꯑꯍꯜ ꯑꯣꯏꯔꯤꯕ ꯑꯩꯈꯣꯏꯅ ꯃꯇꯤꯛ ꯆꯥꯗꯗꯅ ꯇꯧꯔꯤꯕꯅꯤ ꯈꯟꯗꯣꯛꯑꯒꯦ꯫" ꯂꯥꯡꯂꯦꯟꯅ, "ꯃꯤ ꯈꯨꯗꯤꯡꯒꯤꯅꯤ ꯃꯥꯅ ꯄꯥꯎ ꯇꯝꯂꯝꯃꯤꯁꯦ꯫ ꯌꯥꯝ ꯐꯠꯇꯕ ꯃꯍꯥꯛꯀꯤ ꯅꯨꯄꯤꯅꯦ ꯃꯁꯤ꯫ ꯑꯩ ꯌꯥꯝ ꯁꯥꯎꯅꯤꯡꯉꯤ꯫" "ꯒ꯭ꯌꯥꯟ ꯇꯥꯕ, ꯋꯥꯈꯜ ꯌꯥꯎꯗꯕ ꯃꯣꯏꯒ ꯑꯣꯟꯁꯤꯟꯅꯕ ꯍꯧꯅꯗꯦꯀꯣ꯫ ꯇꯨꯃꯤꯟ ꯂꯩꯌꯨ, ꯏꯆꯥꯗꯤ ꯅꯤꯡꯉꯣꯜꯅꯤ꯫" "ꯀꯔꯤꯅꯣꯝꯇ ꯍꯥꯏꯕꯒ ꯅꯣꯏꯅ ꯅꯤꯡꯉꯣꯜ ꯄꯤꯕ ꯍꯥꯏꯅ ꯍꯦꯛꯇ ꯈꯥꯏꯗꯣꯛꯏ꯫ ꯅꯤꯡꯉꯣꯜꯗꯤ ꯃꯤ ꯅꯠꯇꯕ꯭ꯔꯣ? ꯅꯤꯡꯉꯣꯜꯗꯤ ꯋꯥ ꯑꯃꯇ ꯍꯥꯏꯕ ꯌꯥꯗꯕ꯭ꯔꯣ?" ꯇꯣꯝꯕꯤꯅ, "ꯌꯥꯔꯦꯁꯦ ꯇꯣꯛꯂꯣ, ꯃꯈꯥ ꯇꯥꯔꯅꯨ꯫" ꯏꯕꯣꯍꯜꯅ, "ꯅꯣꯡꯃ ꯅꯠꯇ꯭ꯔꯒ ꯅꯣꯡꯃꯗꯤ ꯌꯨꯝꯁꯤ ꯊꯥꯗꯣꯛꯇꯨꯅ ꯆꯠꯈꯤꯗꯧꯔꯤꯕꯅꯤ꯫ ꯑꯗꯨꯅ ꯄꯨꯟꯅ ꯂꯩꯃꯤꯟꯅꯔꯤꯉꯩꯁꯤꯗ ꯅꯨꯡꯁꯤ ꯆꯥꯟꯅꯅ ꯂꯩꯃꯤꯟꯅꯧ ꯍꯥꯏꯕꯅꯤꯅꯦ, ꯏꯆꯥ ꯊꯣꯏꯕꯤ꯫" "ꯃꯃꯥ ꯃꯄꯥꯕꯨ ꯃꯤꯅ ꯑꯁꯨꯛ ꯎꯁꯤꯠ ꯎꯁꯤꯠꯇꯅ ꯇꯧꯔꯛꯑꯒ ꯀꯔꯝꯕ ꯃꯆꯥꯅ ꯌꯦꯡꯗꯨꯅ ꯂꯩꯕ ꯉꯝꯗꯣꯏꯅꯣ? ꯃꯥꯅ ꯄꯥꯎ ꯇꯝꯂꯨꯔꯤꯕ ꯃꯤꯁꯤꯡꯗꯨꯅ ꯑꯩꯈꯣꯏꯁꯦ ꯀꯔꯤꯅꯦꯅ ꯈꯜꯂꯝꯒꯅꯤ?" ꯑꯁꯨꯝꯅ ꯃꯈꯣꯏꯅ ꯋꯥꯔꯤ ꯁꯥꯟꯅꯔꯤꯕꯗꯨ ꯅꯤꯔꯨꯁꯨ ꯇꯥꯔꯗꯨꯅ ꯃꯈꯣꯏꯒꯤ ꯀꯥꯗꯒꯤ ꯈꯧꯗꯦꯝꯃꯛꯏ꯫ "ꯑꯍꯝ, ꯑꯍꯝ!" ꯃꯇꯝꯁꯦ ꯊꯥꯅꯤꯜꯁꯨ ꯃꯣꯏꯒꯤ ꯀꯥꯗ ꯂꯩꯔꯝꯃꯤ꯫ ꯃꯥꯁꯨ ꯃꯥꯒꯤ ꯅꯨꯄꯤꯅ ꯍꯥꯏꯔꯤꯈꯩ ꯌꯥꯈ꯭ꯔꯦ꯫ ꯃꯥꯒꯤ ꯅꯨꯄꯤꯗ ꯀꯔꯤꯒꯨꯝꯕ ꯋꯥ ꯑꯃꯠꯇ ꯍꯥꯏꯈꯤꯗ꯭ꯔꯦ꯫ ꯃꯥꯒꯤ ꯅꯨꯄꯤꯅ ꯍꯥꯏꯕ ꯄꯨꯝꯅꯃꯛ ꯑꯆꯨꯝꯕꯅꯤ ꯈꯟꯈ꯭ꯔꯦ꯫ ꯃꯕꯨꯡꯒꯤ ꯑꯁꯤꯒꯨꯝꯕ ꯃꯇꯧꯁꯤꯗꯅꯤ ꯂꯥꯡꯂꯦꯟ ꯍꯦꯟꯅ ꯃꯊꯃꯣꯏ ꯆꯥꯛꯂꯤꯕꯁꯤ꯫ ꯃꯃꯧ ꯅꯨꯄꯤꯒꯤ ꯃꯑꯣꯡ ꯑꯁꯤꯗ ꯇꯣꯝꯕꯤ ꯁꯥꯎꯅ, "ꯃꯧ, ꯀꯔꯤꯅꯣ ꯅꯪꯅ ꯍꯟꯗꯛ ꯇꯧꯔꯤꯕꯁꯦ? ꯍꯥ? ꯑꯩꯈꯣꯏꯗꯒ ꯀꯧ ꯉꯥꯡꯗꯗꯅ ꯀꯔꯤ ꯅꯨꯡꯉꯥꯏꯇꯕ ꯂꯩꯕꯒꯤꯅꯣ? ꯁꯦꯡꯅ ꯍꯥꯏꯔꯛꯎ꯫" ꯅꯦꯔꯨꯅ, "ꯏꯃꯥ ꯍꯣꯏꯅ ꯇꯧꯕꯤꯔꯤꯕꯗꯨꯗꯤ ꯈꯪꯗꯕꯔꯣ ꯏꯃꯥ?" "ꯑꯩꯈꯣꯏꯅ ꯀꯩꯗꯧꯔꯕ? ꯍꯥ? ꯑꯩꯈꯣꯏꯅ ꯀꯩꯗꯧꯔꯒꯦꯕ?" "ꯑꯩꯁꯨꯅꯦ ꯂꯣꯏꯅ ꯈꯪꯕꯖꯥꯠꯅꯤ꯫ ꯌꯨꯝꯒꯥꯏꯕꯤ, ꯅꯪꯅ ꯑꯣꯏꯅ ꯄꯥꯜꯂꯨꯅꯤ ꯌꯨꯝꯁꯦ꯫ ꯑꯩꯈꯣꯏꯁꯤꯅ ꯅꯪꯒꯤ ꯃꯈꯥꯗ ꯂꯩꯕꯗꯨ ꯅꯠꯇ꯭ꯔꯣ ꯅꯪꯅ ꯄꯥꯝꯃꯤꯁꯦ? ꯑꯩꯕꯨ ꯌꯨꯝꯒꯥꯏꯕꯤ ꯀꯥꯏꯅ꯫ ꯍꯥ ꯍꯥꯌꯣ!" ꯂꯥꯡꯂꯦꯟꯁꯨ ꯉꯥꯡꯅꯔꯤꯕꯗꯨ ꯌꯥꯎꯁꯤꯜꯂꯛꯏ꯫ "ꯏꯅꯝꯃ, ꯑꯩꯉꯣꯟꯗꯅ ꯀꯔꯤ ꯅꯨꯡꯉꯥꯏꯇꯕ ꯂꯩꯒꯦ? ꯍꯥ? ꯃꯤ ꯈꯨꯗꯤꯡꯒꯤ ꯑꯩꯕꯨꯁꯨ ꯁꯟꯗꯣꯛꯄꯤꯔꯝꯃꯤꯁꯦ?" "ꯅꯁꯛꯀꯗꯣ ꯌꯦꯡꯅꯤꯡꯗꯦ ꯏꯕꯦꯝꯃ, ꯆꯠꯂꯣ ꯑꯁ꯭ꯋꯥꯏꯗ꯫ ꯌꯦꯡꯉꯣ ꯂꯥꯛꯑꯣ, ꯅꯪꯅ ꯌꯦꯡꯗ꯭ꯔꯗꯤ ꯑꯩꯁꯦ ꯌꯦꯡꯕꯤꯅꯕ ꯂꯩꯇ꯭ꯔꯦ꯫" ꯑꯁꯨꯝꯅ ꯑꯣꯟꯁꯤꯟꯅꯗꯅ ꯌꯧ ꯌꯧ ꯇꯧꯔꯛꯄꯗꯨꯗ ꯏꯕꯣꯍꯜꯒ ꯃꯆꯥꯅꯨꯄꯤꯕꯨ ꯈꯥꯝꯗꯣꯛꯏ꯫ "ꯕꯦꯝꯃ, ꯌꯥꯔꯦ, ꯇꯨꯃꯤꯟ ꯇꯨꯃꯤꯟ ꯂꯩꯅꯔꯣ꯫" ꯇꯣꯝꯕꯤ ꯁꯥꯎꯅ ꯃꯈꯥ ꯇꯥꯔꯛꯏ꯫ "ꯑꯣꯠꯂꯦ ꯑꯣꯠꯂꯦꯅ ꯅꯪꯅ ꯃꯤ ꯈꯨꯗꯤꯡꯒꯤ ꯇꯝꯃꯤꯗꯣ ꯅꯠꯇꯦ, ꯅꯪꯕꯨ ꯀꯔꯤ ꯑꯣꯠꯂꯒꯦꯅꯦ, ꯃꯧꯗꯧ ꯉꯝꯕꯤ?" ꯅꯤꯔꯨ ꯁꯣꯍꯟꯗꯤ ꯃꯆꯤꯟ ꯑꯗꯨꯝ ꯈꯨꯝꯂꯝꯃꯤ꯫ ꯑꯗꯨꯕꯨ ꯊꯥꯅꯤꯜꯗꯤ ꯀꯔꯤꯁꯨ ꯍꯥꯏꯗ ꯃꯣꯏꯒꯤ ꯀꯥꯗ ꯇꯨꯃꯤꯟ ꯂꯩꯔꯝꯃꯤ꯫ ꯅꯤꯔꯨꯅ, "ꯍꯦꯛ ꯂꯨꯍꯣꯡꯂꯛꯄꯗꯒꯤ ꯅꯠꯇ꯭ꯔꯣ ꯏꯃꯥꯅ ꯑꯩꯕꯨ ꯈꯣꯡꯊꯥꯡ ꯈꯨꯗꯤꯡ ꯌꯦꯡꯁꯤꯜꯂꯤꯁꯦ? ꯊꯕꯛ ꯑꯃꯇ ꯇꯧꯕꯗ ꯃꯧꯒꯤ ꯊꯕꯛ, ꯃꯧꯒꯤ ꯊꯕꯛ꯫ ꯀꯌꯥꯗꯅꯣꯅꯦ ꯃꯁꯦ? ꯍꯦ ꯑꯐꯥꯎꯕꯤ, ꯅꯌꯨꯝ ꯄꯥꯜꯂꯛꯑꯗꯤ ꯃꯧ ꯑꯃ ꯑꯣꯏꯕꯒꯤ ꯊꯕꯛꯇꯣ ꯇꯧ ꯍꯥꯏꯕꯅꯤꯅꯦ꯫ ꯅꯃꯥ ꯅꯄꯥꯅ ꯋꯥꯔꯛ ꯋꯥꯇꯦꯝꯕꯤꯔꯛꯇꯕꯅꯤꯅ ꯑꯃꯠꯇ ꯈꯪꯂꯝꯃꯔꯣꯏꯅꯦ꯫ ꯑꯩꯕꯨ ꯊꯕꯛ ꯑꯃꯠꯇ ꯇꯧꯗꯕ꯭ꯔꯣ?" ꯇꯣꯝꯕꯤꯅ, "ꯍꯤꯡꯖ꯭ꯔꯣꯡ ꯃꯥꯡꯖ꯭ꯔꯣꯡ ꯑꯌꯨꯛꯀꯤ ꯅꯨꯡꯗꯥꯡꯒꯤ ꯆꯥꯛ ꯈꯔ ꯈꯛ ꯊꯣꯡꯕꯁꯤ ꯅꯠꯇꯅ ꯅꯪꯕꯨ ꯀꯔꯤ ꯊꯕꯛ ꯁꯨꯒꯦꯅꯦ? ꯏꯃꯥꯁꯨꯅꯦ, ꯏꯃꯥꯅ ꯍꯥꯏꯔꯤꯈꯩ ꯆꯨꯝꯃꯦꯗꯤ ꯈꯟꯒꯅꯨ꯫ ꯅꯪꯒꯨꯝꯕ ꯃꯧꯗꯤꯅꯦ ꯄꯨꯟꯁꯤꯗ ꯊꯦꯡꯅꯖꯗ꯭ꯔꯤꯅꯦ꯫ ꯃꯤꯅ ꯍꯥꯏꯅꯕ ꯃꯄꯥꯝꯒꯕꯨ ꯇꯣꯏꯅ ꯇꯣꯔꯣꯠ ꯈꯣꯟꯗꯥꯅꯔꯕꯗꯤ ꯏꯃꯨꯡ ꯀꯥꯏꯌꯦꯗꯣ ꯆꯨꯝꯈ꯭ꯔꯦꯗ꯫" ꯅꯤꯔꯨꯅ, "ꯑꯩꯒꯤ ꯏꯄꯥꯝꯅ ꯏꯃꯨꯡ ꯑꯁꯤꯒꯤ ꯀꯔꯤ ꯀꯥꯏꯅꯕ ꯇꯧꯈ꯭ꯔꯒꯦ? ꯑꯩꯁꯦ ꯀꯔꯤꯁꯨ ꯈꯪꯎꯗꯕ ꯑꯣꯏꯅ ꯎꯕ꯭ꯔꯅꯦ ꯅꯪꯒꯤ ꯅꯃꯤꯠꯇꯨꯗ? ꯇꯝꯃꯨ, ꯀꯅꯥ ꯀꯅꯥ ꯋꯥꯠꯂꯤ ꯄꯥꯎ ꯇꯝꯗꯧꯕ? ꯇꯝꯃꯨꯁꯨꯋꯣ꯫ ꯏꯃꯥꯗꯤ ꯇꯝꯗꯕ꯭ꯔꯣ? ꯍꯥ? ꯇꯝꯗꯕ꯭ꯔꯕ? ꯑꯩꯅ ꯀꯅꯥꯗ ꯀꯔꯤ ꯇꯝꯂꯝꯂꯕ? ꯄꯨꯊꯣꯔꯛꯑꯣ ꯃꯤꯁꯛꯇꯣ꯫" ꯑꯁꯨꯛ ꯌꯥꯝꯅ ꯀꯟꯅ ꯈꯠꯅꯔꯕ ꯐꯥꯎꯕ ꯊꯥꯅꯤꯜ ꯇꯨꯃꯤꯟ ꯑꯗꯨꯃꯛ ꯂꯩꯔꯝꯃꯤ꯫ ꯏꯕꯣꯍꯜꯗꯤ ꯋꯥ ꯁꯥꯡꯊꯅꯔꯅꯨ ꯍꯥꯏꯔꯝꯗꯨꯅ ꯊꯣꯡꯒꯥꯜꯂꯣꯝꯗ ꯊꯣꯛꯈ꯭ꯔꯦ꯫ ꯅꯤꯔꯨꯅ, "ꯏꯃꯥ ꯍꯣꯏꯅ ꯅꯕꯨꯛꯇꯣ ꯐꯠꯇꯕꯅꯤꯅ ꯑꯩꯈꯣꯏꯁꯨ ꯇꯣꯉꯥꯟ ꯆꯥꯖꯕꯅꯦ꯫" ꯇꯣꯝꯕꯤꯅ, "ꯄꯨꯛ ꯐꯕꯤ ꯏꯃꯧ ꯏꯕꯦꯝꯃ, ꯅꯪꯁꯦ ꯑꯣꯟꯊꯣꯛꯅ ꯐꯈ꯭ꯔꯦꯗ꯫ ꯏꯃꯨꯡꯁꯦ ꯅꯪ ꯍꯦꯛ ꯂꯥꯛꯄꯗꯒꯤ ꯃꯆꯦꯠ ꯇꯥꯅ ꯊꯨꯒꯥꯏꯗ꯫" ꯊꯅꯤꯜ ꯉꯁꯥꯏ ꯃꯈꯩ ꯇꯨꯃꯤꯟ ꯂꯩꯔꯨꯔꯒ ꯁꯥꯎꯅ ꯃꯃꯥꯗ ꯍꯥꯏꯔꯛꯏ꯫ ꯊꯅꯤꯜꯅ, "ꯍꯟꯗꯛꯇꯒꯤ ꯄꯥꯎ ꯍꯦꯛ ꯇꯝꯅꯔꯝꯕ ꯃꯤꯗꯣ ꯑꯄꯥꯏ ꯄꯥꯏꯕ ꯌꯥꯟꯊꯠꯅꯔꯗꯧꯅꯤ꯫" ꯃꯕꯨꯡꯒꯤ ꯋꯥꯁꯤꯗ ꯉꯁꯥꯏꯗꯒꯤ ꯀꯔꯤꯁꯨ ꯌꯥꯎꯗ ꯇꯨꯃꯤꯟ ꯂꯩꯔꯝꯕ ꯂꯥꯡꯂꯦꯟ ꯌꯥꯝ ꯁꯥꯎꯅ, "ꯃꯤꯉꯣꯟꯗ ꯌꯥꯟꯗ꯭ꯔꯤꯉꯩꯗ ꯅꯅꯥꯛꯇ ꯂꯩꯔꯤꯕ ꯂꯤꯟ ꯑꯃꯣꯝꯗꯨꯗ ꯍꯥꯟꯅ ꯌꯥꯜꯂꯣ꯫" ꯅꯤꯔꯨꯅ, "ꯂꯩꯁꯥꯕꯤ ꯍꯦꯟꯗꯣꯛꯄꯤ, ꯅꯪ ꯃꯉꯥꯏꯔꯦꯅꯦ ꯍꯩꯕ, ꯍꯥ? ꯅꯪ ꯃꯉꯥꯏꯔꯦꯕ꯫" ꯑꯁꯨꯝꯅ ꯉꯥꯏꯍꯥꯛ ꯑꯋꯥꯏ ꯑꯈꯨꯝ ꯇꯧꯅꯔꯕ ꯃꯇꯨꯡ ꯃꯥꯒꯤ ꯃꯥꯒꯤ ꯃꯊꯧ ꯇꯧꯅꯈ꯭ꯔꯦ꯫ ꯈꯠꯅꯈꯤꯕ ꯅꯨꯃꯤꯠ ꯑꯁꯤꯗꯒꯤ ꯅꯤꯔꯨꯗꯤ ꯁꯥꯎꯔꯤꯕꯅꯦ ꯍꯥꯏꯗꯨꯅ ꯏꯃꯨꯡꯒꯤ ꯊꯕꯛ ꯑꯃꯠꯇ ꯇꯧꯔꯝꯗꯦ꯫ ꯄꯨꯝꯅꯃꯛ ꯂꯥꯡꯂꯦꯟ ꯑꯃꯗꯤ ꯃꯃꯥ ꯇꯣꯝꯕꯤꯅ ꯇꯧꯔꯝꯃꯤ꯫ ꯇꯣꯝꯕꯤ ꯃꯆꯥꯅꯨꯄꯤ ꯂꯥꯡꯂꯦꯟꯗ ꯑꯣꯟꯁꯤꯟꯗꯨꯅ ꯋꯥ ꯍꯥꯏꯔꯛꯏ꯫ "ꯀꯌꯥꯗꯅꯣꯅꯦ ꯇꯧꯔꯤꯁꯦ? ꯏꯅꯦꯝꯁꯤꯅ ꯉꯥꯡꯈ꯭ꯔꯦ ꯆꯩꯈ꯭ꯔꯦ ꯍꯥꯏꯔꯗꯤ ꯋꯥꯏꯁꯤꯗꯁꯨ ꯇꯥꯁꯤꯜꯂꯨꯗꯅ꯫ ꯑꯗꯨꯗꯤ ꯅꯠꯇꯦ꯫" "ꯏꯃꯥ, ꯌꯥꯔꯦ, ꯑꯣꯟꯁꯤꯟꯅꯔꯨꯔꯅꯨ꯫" ꯏꯕꯣꯍꯜꯁꯨ ꯃꯈꯣꯏꯒꯤ ꯋꯥꯔꯤꯗ ꯌꯥꯎꯁꯤꯜꯂꯛꯏ꯫ "ꯅꯪ ꯅꯪꯅ ꯉꯝꯕꯗꯣ ꯇꯧꯔꯣ, ꯃꯣꯏꯁꯨ ꯃꯣꯏ ꯊꯣꯛꯄ ꯂꯩꯔꯁꯅꯨ꯫" ꯇꯣꯝꯕꯤꯅ, "ꯑꯩꯁꯨ ꯒ꯭ꯌꯥꯟ ꯇꯥꯏꯌꯦ ꯃꯣꯏ ꯄꯥꯕꯨꯡ꯫" ꯑꯁꯨꯝꯅ ꯃꯈꯣꯏ ꯑꯍꯨꯝ ꯋꯥꯔꯤ ꯁꯥꯟꯅꯗꯨꯅ ꯂꯩꯔꯝꯃꯤ꯫ ꯁꯣꯝꯗꯁꯨ ꯅꯤꯔꯨ ꯃꯤꯉꯣꯟꯗ ꯄꯥꯎ ꯇꯝꯕ ꯂꯦꯞꯂꯝꯗꯦ꯫ ꯃꯍꯥꯛꯀꯤ ꯑꯁꯤꯒꯨꯝꯕ ꯃꯇꯧꯁꯤꯗ ꯂꯥꯡꯂꯦꯟ ꯌꯥꯝ ꯁꯥꯎꯔꯝꯃꯤ꯫ ꯂꯥꯡꯂꯦꯟꯅ, "ꯀꯔꯤ ꯅꯨꯄꯤꯅꯣ ꯁꯤꯕꯣ? ꯑꯁꯨꯛ ꯌꯥꯝꯅ ꯃꯤꯋꯥ ꯉꯥꯡꯅꯕ ꯄꯥꯝꯕꯁꯤꯕꯣ? ꯑꯩꯅ ꯑꯋꯥꯕ ꯇꯥꯔꯛꯄꯁꯨ ꯃꯣꯏꯗꯗꯤ ꯄꯨꯟꯁꯤꯒꯤꯁꯨ ꯍꯥꯏꯔꯣꯏ꯫ ꯑꯗꯨꯒ ꯃꯣꯏꯁꯨ ꯁꯤꯗꯧꯔꯕ ꯐꯥꯎꯕ ꯑꯩ ꯌꯦꯡꯗꯨꯅ ꯂꯩꯒꯅꯤꯌꯦ꯫" ꯇꯣꯝꯕꯤꯅ, "ꯑꯗꯨꯝꯅ ꯍꯥꯏꯕ ꯌꯥꯗꯦꯀꯣ ꯏꯕꯦꯝꯃ꯫ ꯐꯔꯁꯨ ꯐꯠꯇ꯭ꯔꯕꯁꯨ ꯅꯕꯨꯡꯅꯦ, ꯍꯨꯟꯗꯣꯛꯎꯕ ꯌꯥꯔꯣꯏꯅꯦ꯫ ꯑꯩꯈꯣꯏꯒꯤ ꯃꯅꯥꯛꯇ ꯂꯩꯔꯒꯅ ꯑꯩꯈꯣꯏꯒꯤ ꯋꯥ ꯉꯥꯡꯕ, ꯑꯗꯨꯒ ꯃꯥꯒꯤ ꯅꯨꯄꯤ ꯂꯩꯔꯒꯅ ꯅꯨꯄꯤꯒꯤ ꯃꯤꯆꯪ꯫ ꯃꯁꯥꯒꯤ ꯋꯥꯈꯜ ꯑꯃ ꯐꯥꯎꯕ ꯈꯟꯕ ꯉꯝꯗꯕꯁꯤꯕꯨ꯫ ꯅꯠꯇꯦ, ꯃꯥꯕꯨ ꯃꯤꯔꯣ? ꯁꯤꯈ꯭ꯔꯁꯨ ꯌꯥꯔꯦ꯫" ꯇꯣꯝꯕꯤꯅ, "ꯍꯥꯏ ꯍꯩꯗꯦꯅꯦ ꯏꯕꯦꯝꯃ ꯅꯪꯕꯣ꯫ ꯑꯩꯉꯣꯟꯗ ꯃꯣꯏꯒꯤ ꯃꯤꯅꯨꯡꯁꯤ ꯀꯔꯤꯁꯨ ꯄꯣꯛꯇꯦ ꯏꯃꯥ꯫" ꯑꯁꯨꯝꯅ ꯃꯈꯣꯏ ꯑꯅꯤꯅ ꯋꯥꯔꯤ ꯁꯥꯟꯅꯔꯤꯉꯩ ꯂꯥꯡꯂꯦꯟꯒꯤ ꯃꯃꯥꯟꯅꯕꯤ ꯊꯥꯖ ꯂꯥꯛꯏ꯫ ꯂꯥꯡꯂꯦꯟꯅ, "ꯂꯥꯛꯇꯤ ꯂꯥꯛꯑꯦꯗꯅ, ꯑꯩꯗꯤ ꯂꯥꯛꯑꯔꯣꯏꯗ꯭ꯔꯅ ꯈꯜꯂꯨꯔꯦ꯫" ꯊꯥꯖꯅ, "ꯂꯣꯏꯁꯤꯟꯗ꯭ꯔꯤꯕꯣ?" "ꯂꯣꯏꯔꯦ, ꯂꯣꯏꯔꯦ꯫" ꯇꯣꯝꯕꯤ ꯃꯆꯥ ꯑꯅꯤꯗ ꯑꯣꯟꯁꯤꯟꯗꯨꯅ, "ꯀꯩꯊꯦꯜ ꯆꯠꯂꯨꯒꯦ ꯍꯥꯏꯅꯕꯗꯨꯔꯣ ꯊꯥꯖ ꯅꯪꯅ ꯂꯥꯛꯏꯕꯁꯦ?" "ꯍꯣꯏ ꯏꯃꯥ, ꯃꯥꯅꯦ꯫" "ꯀꯨꯏꯔꯛꯀꯅꯨꯀꯣ, "ꯍꯣꯏ ꯏꯃꯥ꯫" ꯑꯁꯨꯝꯅ ꯂꯥꯡꯂꯦꯟꯁꯨ ꯂꯣꯏꯁꯤꯟꯕ ꯂꯣꯏꯔꯗꯨꯅ ꯃꯈꯣꯏ ꯑꯅꯤꯁꯨ ꯆꯠꯈ꯭ꯔꯦ꯫ ꯁꯣꯝꯗꯁꯨ ꯅꯤꯔꯨ ꯃꯤꯋꯥ ꯀꯟꯅ ꯉꯥꯡꯅꯔꯤ꯫ ꯅꯤꯔꯨꯅ, "ꯏꯕꯦꯝꯃ, ꯍꯧꯖꯤꯛꯇꯤ ꯑꯩ ꯌꯥꯝ ꯅꯨꯡꯉꯥꯏꯔꯦ꯫ ꯆꯥꯛꯁꯨ ꯑꯩ ꯅꯨꯄꯥꯅ ꯑꯌꯥꯝꯕ ꯊꯣꯡꯂꯦ꯫" ꯅꯨꯄꯤ ꯑꯃꯅ, "ꯇꯥꯆꯧꯁꯦ ꯌꯥꯝ ꯐꯕꯅꯦ ꯏꯅꯝꯃ꯫" "ꯐꯩꯌꯦ, ꯐꯩꯌꯦ꯫ ꯑꯗꯨꯕꯨꯅꯦ ꯏꯕꯦꯝꯃ, ꯑꯩꯈꯣꯏ ꯑꯅꯤꯅꯒ ꯅꯨꯡꯁꯤ ꯆꯥꯟꯅꯅ ꯂꯩꯕꯁꯤꯗ ꯀꯜꯂꯛꯄ ꯃꯤꯁꯤꯅ ꯑꯃꯨꯛꯇꯣꯏꯕ꯫ ꯑꯗꯨꯛ ꯌꯥꯝ ꯅꯨꯡꯉꯥꯏꯅ ꯂꯩꯔꯤꯗꯨꯗꯤ ꯏꯅꯝꯃꯗꯤ꯫ ꯏꯃꯥꯕꯣꯛꯍꯣꯏꯁꯨ ꯃꯥꯒꯤ ꯃꯥꯒꯤ ꯊꯕꯛ ꯏꯪꯈꯥꯡ ꯁꯨ ꯅꯣꯝꯂꯤꯕꯁꯤꯗꯤ꯫ ꯑꯩꯁꯦ ꯃꯃꯧꯅꯦꯅ ꯈꯟꯕ ꯉꯝꯗꯤꯌꯦ ꯏꯕꯦꯝꯃ꯫" ꯅꯨꯄꯤꯁꯤꯁꯨ ꯅꯤꯔꯨꯒ ꯁꯨꯝ ꯋꯥꯔꯤ ꯁꯥꯟꯅꯗꯅ ꯂꯩꯔꯗꯤ ꯁꯣꯏꯗꯅ ꯆꯣꯞꯂꯅꯤ ꯈꯜꯂꯗꯨꯅ, "ꯏꯅꯝꯃ, ꯑꯩ ꯊꯕꯛ ꯂꯣꯏꯁꯤꯟꯒꯗꯕ ꯂꯩ, ꯑꯃꯨꯛꯇ ꯂꯣꯏꯁꯤꯟꯈꯤꯒꯦ꯫" "ꯍꯣꯏ, ꯍꯣꯏ, ꯍꯣꯏ, ꯇꯧꯍꯧꯔꯣ, ꯑꯩꯁꯨ ꯆꯠꯂꯒꯦ꯫" "ꯍꯣꯏ, ꯏꯅꯝꯃ꯫" ꯅꯤꯔꯨ ꯆꯠꯈ꯭ꯔꯕ ꯃꯇꯨꯡ ꯅꯨꯄꯤꯗꯣ ꯃꯇꯣꯝꯇ ꯍꯥꯏꯍꯧꯏ, "ꯀꯔꯤ ꯅꯨꯄꯤꯅꯣ ꯁꯤꯕꯣ? ꯑꯁꯨꯛ ꯌꯥꯝꯅ ꯃꯤꯋꯥ ꯉꯥꯡꯅꯕ ꯄꯥꯝꯕꯁꯤꯕꯣ? ꯑꯐꯕꯤꯒ ꯁꯥꯗꯅ꯫ ꯄꯨꯝꯅꯃꯛ ꯎꯅ ꯈꯪꯅꯔꯤꯕꯁꯤꯗ꯫ ꯃꯣꯏꯒꯨꯝꯕ ꯃꯧꯁꯤ ꯂꯩꯕꯒꯤꯅꯤꯀꯣ ꯏꯃꯨꯡ ꯃꯍꯤ ꯂꯥꯡꯉꯤꯁꯦ꯫ ꯀꯥꯟꯅꯗꯦ, ꯊꯕꯛꯇꯨꯝ ꯑꯃꯨꯛꯇ ꯂꯣꯏꯁꯤꯜꯂꯨꯈꯤꯒꯦ꯫" ꯃꯇꯝ ꯈꯔꯒꯤ ꯃꯇꯨꯡꯅꯤ꯫ ꯊꯥꯅꯤꯜ, ꯅꯤꯔꯨ, ꯃꯈꯣꯏ ꯑꯅꯤ ꯋꯥ ꯀꯟꯅ ꯀꯟꯅ ꯉꯥꯡꯅꯔꯛꯏ꯫ ꯊꯥꯅꯤꯜꯅ, "ꯑꯩꯒ ꯆꯠꯃꯤꯟꯅꯕꯁꯦ ꯅꯪ ꯌꯥꯝ ꯏꯀꯥꯏꯕ꯭ꯔꯣ, ꯍꯥ?" ꯅꯤꯔꯨꯅ, "ꯊꯕꯛ ꯂꯩ ꯍꯥꯏꯗꯥꯏꯅꯦ? ꯆꯠꯂꯣ ꯊꯕꯛꯇꯣ꯫ ꯑꯩꯁꯨ ꯈꯣꯡ ꯄꯥꯜꯂꯤ, ꯑꯗꯨꯝ ꯆꯠꯆꯈꯤꯒꯦ꯫" "ꯍꯩ, ꯅꯆꯤꯟꯗꯨ ꯌꯥꯝ ꯀꯜꯂꯛꯀꯅꯨ꯫" "ꯅꯪꯁꯨ ꯆꯞ ꯃꯥꯟꯅꯩꯌꯦ, ꯈꯪꯉꯕ?" "ꯃꯤ ꯄꯛꯁꯤꯜꯂꯛꯀꯅꯨ꯫" ꯃꯈꯣꯏ ꯑꯅꯤꯅ ꯂꯥꯎꯅꯔꯛꯄꯁꯤꯗ ꯇꯣꯝꯕꯤ ꯆꯪꯂꯛꯇꯨꯅ ꯍꯥꯏꯔꯛꯏ, "ꯀꯔꯤꯒꯤꯅꯣ ꯑꯃꯨꯛ ꯂꯥꯎꯅꯔꯤꯕꯁꯤꯅ?" ꯊꯥꯅꯤꯜꯅ, "ꯃꯄꯥꯝꯗ ꯆꯠꯀꯦꯌꯦ꯫" ꯇꯣꯝꯕꯤꯅ, "ꯌꯨꯝꯂꯣꯝꯗ ꯀꯩꯗꯧꯕ ꯌꯥꯎꯔꯒꯦ?" ꯊꯥꯅꯤꯜꯅ, "ꯏꯃꯥꯗꯣ ꯃꯁꯥ ꯉꯝꯗꯦꯅ ꯄꯥꯎ ꯍꯥꯏꯔꯛꯄ, ꯑꯗꯨꯒꯤ ꯆꯠꯂꯨꯒꯦ ꯍꯥꯏꯕꯅꯤ꯫" "ꯏꯍꯦ, ꯑꯗꯨꯗꯤ ꯆꯠꯂꯣꯗꯅ꯫ ꯑꯗꯨꯒ ꯅꯣꯏꯅ ꯁ꯭ꯋꯥꯏꯗ ꯂꯥꯎꯅꯔꯤꯕꯁꯤꯅ ꯀꯔꯤꯒꯤ?" "ꯑꯩꯁꯨ ꯌꯥꯎꯅ ꯄꯨꯟꯅ ꯆꯠꯃꯤꯟꯅꯁꯦ ꯍꯥꯏꯕꯒꯤꯅꯦ, ꯏꯃꯥ꯫" "ꯐꯔꯦ, ꯐꯔꯦ, ꯆꯠꯂꯨꯔꯣ꯫" ꯑꯁꯨꯝꯅ ꯅꯤꯔꯨ ꯑꯃꯗꯤ ꯊꯥꯅꯤꯜ ꯂꯣꯏꯁꯤꯟꯗꯨꯅ ꯃꯄꯥꯝꯗ ꯆꯠꯈ꯭ꯔꯦ꯫ ꯃꯈꯣꯏ ꯑꯅꯤꯅ ꯆꯠꯈ꯭ꯔꯕ ꯃꯇꯨꯡ ꯂꯥꯡꯂꯦꯟꯅ ꯃꯃꯥꯗ ꯍꯥꯏꯔꯛꯏ, "ꯏꯃꯥ, ꯅꯣꯏ ꯅꯆꯥꯅꯨꯄꯥꯁꯤꯕꯨ ꯃꯤꯔꯣ?" "ꯀꯩꯗꯧꯔꯒꯦ ꯏꯕꯦꯝꯃ?" "ꯍꯧꯖꯤꯛ ꯃꯄꯥꯝꯗ ꯆꯠꯈ꯭ꯔꯤꯁꯦ ꯅꯃꯧ ꯏꯕꯦꯝꯃꯅ ꯅꯆꯥꯅꯨꯄꯥ ꯁꯛ ꯐꯖꯕꯁꯦ ꯄꯨꯔꯣꯏꯗꯣꯏꯒꯤ ꯇꯧꯕ, ꯑꯗꯨꯒꯤꯅꯦ ꯂꯥꯎꯅꯔꯝꯃꯤꯗꯣ꯫ ꯃꯣꯏꯒꯤ ꯊꯣꯛꯄ ꯇꯧꯔꯁꯅꯨ꯫ ꯉꯥꯡꯕ ꯁꯛꯄ ꯂꯧꯗ꯭ꯔꯕ ꯃꯤꯁꯤꯗ ꯀꯔꯤꯕꯨ ꯍꯥꯏꯔꯨꯗꯣꯏꯅꯣ? ꯇꯨꯝꯕꯒ ꯆꯥꯕꯒ ꯇꯧꯗꯅ ꯂꯩꯔꯦ꯫ ꯑꯗꯨꯒ ꯑꯩꯈꯣꯏꯅ ꯃꯥꯕꯨ ꯂꯩꯕ ꯉꯝꯗꯅꯕ ꯑꯣꯠꯂꯦ ꯀꯥꯏꯅ꯫ ꯃꯁꯛꯁꯦ ꯁꯨꯛꯅꯨꯡ ꯍꯦꯛ ꯅꯨꯡꯁꯤꯗꯦꯍꯦ ꯑꯋꯣꯏꯕ꯫" ꯏꯕꯣꯍꯜꯅ ꯃꯆꯥꯅꯨꯄꯤꯗ ꯍꯥꯏꯔꯛꯏ, ꯃꯥꯒꯤ ꯃꯥꯒꯤ ꯙꯔꯃꯅꯤ꯫ ꯏꯆꯥꯁꯤꯗꯤ ꯀꯔꯤꯁꯨ ꯅꯨꯡꯉꯥꯏꯇꯕ ꯈꯜꯂꯨꯅꯨ꯫" ꯂꯥꯡꯂꯦꯟꯅ, "ꯃꯣꯏꯒꯤ ꯙꯔꯃꯗꯨꯗꯅꯤ ꯁꯨꯝ ꯁꯨꯝ ꯀꯥꯈꯠꯂꯛꯏꯁꯦ꯫ ꯃꯤꯋꯥ ꯉꯥꯡꯅꯕ ꯆꯠꯄꯒ, ꯐꯃꯨꯡꯗ ꯇꯨꯝꯁꯤꯟ ꯍꯤꯞꯆꯤꯟꯗꯨꯅ ꯂꯩꯕꯒ, ꯃꯀꯣꯛꯁꯦ ꯑꯐꯕ ꯑꯃꯠꯇ ꯈꯟꯕꯁꯨ ꯍꯩꯇ꯭ꯔꯕꯅꯤ꯫" ꯇꯣꯝꯕꯤꯅ, "ꯌꯥꯔꯦꯁꯦ, ꯌꯥꯔꯦꯁꯦ, ꯐꯤꯗꯣ ꯉꯁꯤ ꯂꯣꯏꯁꯤꯟꯕ ꯉꯝꯕ꯭ꯔꯥ ꯌꯦꯡꯉꯨ꯫ ꯐꯤ ꯂꯧꯕꯤ ꯑꯋꯥꯡꯒꯤ ꯅꯗꯣꯝꯆꯥꯗꯣ ꯉꯔꯥꯡ ꯂꯣꯏꯔꯕ꯭ꯔꯥꯅ ꯍꯪꯕ ꯂꯥꯛꯂꯝꯕꯅꯤ꯫" "ꯅꯨꯃꯤꯠ ꯇꯥꯗ꯭ꯔꯤꯉꯩꯗ ꯂꯣꯏꯔꯅꯤꯗ, ꯏꯃꯥ꯫" "ꯐꯔꯦ, ꯐꯔꯦ, ꯂꯣꯏꯁꯤꯟꯅꯕ ꯇꯧꯔꯣ꯫" "ꯍꯣꯏ, ꯏꯃꯥ꯫" ꯁꯣꯝ ꯅꯤꯔꯨꯒꯤ ꯃꯄꯥꯝꯗꯅꯤ꯫ ꯅꯤꯔꯨꯅ ꯃꯃꯥꯗ ꯄꯥꯎ ꯀꯌꯥ ꯇꯝꯂꯝꯃꯤ꯫ ꯅꯤꯔꯨꯒꯤ ꯃꯃꯥ ꯊꯝꯕꯥꯁꯨ ꯃꯆꯥꯅ ꯇꯝꯂꯤꯕ ꯄꯥꯎꯁꯦ ꯊꯥꯖꯔꯗꯨꯅ ꯍꯥꯏꯔꯛꯏ꯫ ꯊꯝꯕꯥꯜꯅ, "ꯃꯣꯏꯅ ꯏꯆꯥꯕꯨ ꯀꯅꯥ ꯂꯩꯖꯗꯕꯗꯧꯅ ꯍꯦꯛꯇ ꯑꯣꯠꯄ ꯌꯥꯕ꯭ꯔꯣ? ꯏꯃꯥ ꯂꯩꯔꯤꯕꯁꯤꯗꯤ꯫ ꯂꯩꯁꯥꯕꯤ ꯑꯃ ꯂꯩꯔꯤꯗꯨꯅꯒ ꯐꯠꯇ꯭ꯔꯤꯕ ꯃꯕꯨꯛꯁꯦ ꯍꯥꯏꯗꯅ ꯀꯥꯟꯅꯗꯦ, ꯏꯃꯥ꯫ ꯑꯗꯨꯕꯨ ꯃꯌꯨꯝꯒ ꯄꯥꯜꯂꯒ ꯆꯟꯅꯈꯤꯗ꯭ꯔꯣ? ꯈꯪꯖꯗꯦ, ꯈꯪꯖꯗꯦ꯫ ꯄꯪꯒꯅꯨ, ꯍꯩꯌꯨ ꯁꯤꯡꯉꯨ꯫ ꯑꯉꯥꯡ ꯄꯤꯛꯂꯤꯉꯩꯗ ꯂꯦꯞꯁꯤꯟꯕ ꯌꯥꯕ ꯅꯔ ꯂꯦꯞꯁꯤꯜꯂꯨ꯫ ꯅꯅꯦꯝ ꯅꯀꯨꯅꯒ ꯁꯦꯜ ꯍꯪꯂꯁꯨ ꯂꯩꯇꯦꯗ ꯍꯥꯏꯒꯗꯕꯅꯤꯀꯣ, ꯄꯪꯒꯅꯨ꯫" "ꯑꯁ, ꯑꯩ ꯂꯣꯏꯅ ꯈꯪꯉꯤꯕ, ꯏꯃꯥ꯫" "ꯑꯗꯨꯅꯦ, ꯑꯗꯨꯅꯦ꯫ ꯅꯠꯇꯦ, ꯅꯪꯕꯨ ꯁꯦꯜꯒ ꯌꯥꯎꯔꯛꯄ꯭ꯔꯣ?" "ꯌꯥꯎꯏ, ꯏꯃꯥ꯫" "ꯅꯧꯄꯥꯗ ꯁꯦꯜ ꯈꯔ ꯄꯤꯔꯝꯃꯨ꯫ ꯉꯔꯥꯡꯗꯒꯤ ꯐꯨꯔꯤꯠ ꯂꯩꯕꯤꯌꯣꯅ ꯉꯥꯡꯕꯗ ꯂꯣꯏꯔꯕꯅꯤ꯫" "ꯄꯤꯔꯝꯒꯦ, ꯏꯃꯥ꯫ ꯅꯠꯇꯦ, ꯑꯗꯨꯏ ꯑꯉꯥꯡꯗꯨꯕꯨ ꯀꯗꯥꯏꯗ ꯆꯠꯈ꯭ꯔꯒꯦ? ꯂꯩꯕ ꯎꯗ꯭ꯔꯤꯁꯤꯅ?" "ꯃꯕꯥꯏꯒ ꯊꯣꯡꯒꯥꯜꯂꯣꯝꯗ ꯊꯣꯛꯃꯤꯟꯅꯈꯤꯕꯅꯦ꯫" "ꯏꯃꯥꯍꯣꯏꯒꯤꯅ ꯁꯦꯜ ꯀꯌꯥꯝ ꯄꯤꯔꯝꯃꯣ ꯍꯥꯏꯅꯣ?" ꯊꯝꯕꯥꯜ ꯅꯣꯛꯂꯗꯨꯅ, "ꯅꯪꯅ ꯈꯪꯅ ꯇꯧꯔꯝꯃꯣ꯫ ꯑꯩꯒꯤ ꯏꯆꯥꯒꯤ ꯏꯃꯥꯀꯁꯦ ꯑꯣꯟꯊꯣꯛꯅ ꯐꯈ꯭ꯔꯦꯗ꯫" ꯅꯤꯔꯨꯁꯨ ꯋꯥ ꯉꯥꯡꯗ ꯅꯣꯛꯇꯨꯅ ꯂꯩꯔꯝꯃꯤ꯫ ꯃꯇꯝ ꯈꯔꯒꯤ ꯃꯇꯨꯡꯅꯤ꯫ ꯂꯥꯡꯂꯦꯟꯒꯤ ꯃꯄꯥ ꯏꯕꯣꯍꯜ ꯌꯥꯝ ꯀꯟꯅ ꯅꯥꯗꯨꯅ ꯂꯩꯔꯝꯃꯤ꯫ ꯊꯥꯅꯤꯜ ꯃꯄꯥꯅ ꯉꯝꯗꯗꯨꯅ ꯂꯩꯔꯕꯁꯤ ꯐꯥꯎꯕ ꯅꯣꯡꯃꯇ ꯃꯄꯥꯒꯤ ꯃꯅꯥꯛꯇ ꯆꯪꯂꯛꯇꯦ꯫ ꯅꯤꯔꯨꯁꯨ ꯑꯗꯨꯝ ꯃꯉꯥꯏ ꯆꯞ ꯃꯥꯟꯅꯩ꯫ ꯈꯪꯁꯤꯟꯅꯗꯕ ꯁꯥꯗꯨꯅ ꯇꯨꯃꯤꯟ ꯂꯩꯔꯝꯃꯤ꯫ ꯇꯣꯝꯕꯤ, ꯂꯥꯡꯂꯦꯟ ꯃꯃꯥ ꯃꯆꯥ ꯐꯝꯃꯤꯟꯅꯗꯨꯅ ꯋꯥꯔꯤ ꯁꯥꯟꯅꯔꯤ꯫ ꯇꯣꯝꯕꯤ ꯃꯆꯥꯅꯨꯄꯥꯒꯤ ꯃꯇꯧꯗ ꯃꯕꯨꯛꯅꯤꯡ ꯅꯨꯡꯁꯤꯔꯗꯨꯅ ꯀꯞꯂꯤ꯫ "ꯑꯁꯤꯒꯨꯝꯕ ꯏꯆꯥꯅꯨꯄꯥꯁꯤꯒꯤꯗꯃꯛꯇꯔꯣ ꯃꯌꯥꯝꯅ ꯏꯆꯥꯅꯨꯄꯥ ꯄꯣꯛꯄ ꯄꯥꯝꯅꯔꯤꯕꯁꯦ? ꯃꯥꯒꯤ ꯃꯐꯝꯗꯗꯤ ꯃꯃꯥ ꯃꯄꯥ ꯑꯩꯈꯣꯏꯁꯦ ꯃꯤꯇꯣꯞꯀ ꯆꯞ ꯃꯥꯟꯅꯈ꯭ꯔꯦ꯫" ꯂꯥꯡꯂꯦꯟꯅ, "ꯑꯩ ꯂꯩꯔꯤꯁꯤꯗꯤ ꯏꯃꯥ, ꯀꯞꯀꯅꯨ, ꯑꯩ ꯅꯨꯡꯉꯥꯏꯇꯤꯌꯦ꯫" "ꯏꯆꯥꯅꯨꯄꯥ ꯑꯃ ꯂꯩꯔꯦ ꯍꯥꯏꯕꯒꯤ ꯀꯔꯤꯕꯨ ꯀꯥꯟꯅꯔꯤꯒꯦ? ꯃꯄꯥꯝꯒꯤꯅ ꯍꯥꯏꯔꯗꯤ ꯃꯥ ꯇꯨꯝꯕ ꯆꯥꯕ ꯈꯪꯗ ꯃꯈꯩ ꯍꯣꯠꯅꯈꯤꯅꯤꯅꯦ꯫ ꯃꯈꯣꯏꯗꯤ ꯅꯥꯔꯛ ꯌꯦꯛꯂꯛꯑꯣꯏꯗꯕꯁꯤ ꯃꯉꯥꯏꯔꯦꯕ꯫ ꯃꯥꯕꯨ ꯍꯦꯛ ꯄꯣꯛꯆꯕ ꯃꯃꯥ ꯃꯄꯥ ꯑꯩꯈꯣꯏꯕꯨ ꯃꯤꯔꯥꯏꯔꯒ ꯃꯥ ꯀꯌꯥꯃꯨꯛ ꯌꯥꯝ ꯅꯨꯡꯉꯥꯏꯕ ꯉꯝꯂꯛꯀꯦꯗꯣ ꯌꯦꯡꯕ ꯇꯥꯔꯦꯗꯅ꯫" ꯂꯥꯡꯂꯦꯟꯅ, "ꯑꯩꯅ ꯄꯥꯕꯕꯨ ꯐꯅꯕ ꯂꯥꯌꯦꯡꯗꯣꯏꯅꯤ ꯏꯃꯥ, ꯋꯥꯈꯜ ꯍꯦꯟꯅꯁꯨ ꯈꯟꯖꯤꯜꯂꯅꯨ꯫" "ꯏꯆꯥꯇꯅꯦ ꯏꯃꯥꯒꯤ ꯏꯕꯦꯝꯃ꯫" ꯃꯇꯝ ꯈꯔꯒꯤ ꯃꯇꯨꯡꯅꯤ꯫ ꯂꯥꯡꯂꯦꯟꯅ ꯍꯣꯠꯅꯗꯨꯅ ꯃꯄꯥꯕꯨ ꯂꯥꯌꯦꯡꯂꯝꯃꯤ꯫ ꯑꯁꯨꯝꯅ ꯃꯃꯥ ꯃꯆꯥꯅ ꯁꯦꯕꯥ ꯅꯤꯡꯊꯤꯅ ꯇꯧꯕꯗꯒꯤ ꯏꯕꯣꯍꯜꯁꯨ ꯑꯅꯥꯕ ꯐꯔꯝꯃꯤ꯫ ꯑꯌꯨꯛꯀꯤ ꯃꯇꯝꯅꯤ꯫ ꯏꯕꯣꯍꯜꯅ ꯃꯥꯒꯤ ꯅꯨꯄꯤꯕꯨ ꯌꯦꯡꯗꯨꯅ ꯍꯥꯏꯔꯛꯏ, "ꯅꯆꯥꯅꯨꯄꯤꯗꯤ ꯎꯗꯦ, ꯃꯥꯕꯨ ꯍꯧꯒꯠꯇ꯭ꯔꯤꯕꯣ?" ꯇꯣꯝꯕꯤ ꯅꯣꯛꯂꯗꯨꯅ, "ꯍꯧꯒꯠꯈ꯭ꯔꯦ, ꯉꯟꯇꯥꯅ ꯆꯥꯛꯀ ꯊꯣꯡꯕ ꯂꯣꯏꯈ꯭ꯔꯕꯅꯤ꯫" "ꯑꯗꯨꯒ ꯀꯗꯥꯏ ꯆꯠꯈ꯭ꯔꯕ?" "ꯌꯦꯅꯈꯥꯗ ꯁꯟꯊꯤ ꯆꯩ ꯆꯥꯍꯧꯕꯅꯦ꯫" "ꯑꯩꯒꯤ ꯏꯆꯥꯅꯨꯄꯤꯒꯤ ꯊꯕꯛꯁꯤꯗꯤ꯫" "ꯃꯥ ꯂꯩꯔꯝꯕꯒꯤꯅꯦ ꯏꯕꯥꯅꯤꯅ ꯅꯨꯡꯉꯥꯏꯅ ꯂꯩꯖꯔꯤꯁꯦ꯫" "ꯍꯣꯏ, ꯍꯣꯏ, ꯁꯣꯝꯒꯤꯁꯤꯗꯤ ꯍꯧꯖꯤꯛ ꯐꯥꯎꯕ ꯅꯣꯡꯉꯥꯟꯗ꯭ꯔꯤꯕ ꯃꯥꯜꯂꯦꯅꯦ, ꯍꯥ?" "ꯈꯪꯖꯗꯦ, ꯈꯪꯖꯗꯦ꯫ ꯃꯣꯏꯁꯤꯅ ꯌꯨꯝꯒꯤ ꯃꯧꯅꯦꯅ ꯀꯩꯗꯧꯔꯨꯗꯣꯏꯅꯣ? ꯃꯥꯅ ꯃꯥꯅ ꯑꯄꯥꯝꯕ ꯇꯧꯁꯅꯨ꯫" "ꯁꯤ ꯄꯨꯝꯅꯃꯛ ꯏꯆꯥꯅꯨꯄꯥꯅ ꯌꯥꯕꯒꯤꯅꯤ꯫ ꯃꯤꯒꯤ ꯃꯆꯥꯗꯁꯨ ꯇꯥꯏꯅꯅꯨ꯫" "ꯏꯆꯥꯁꯨ ꯃꯤꯆꯥꯁꯨ ꯆꯞ ꯃꯥꯟꯅꯩ꯫ ꯄꯦꯟꯖꯔꯦ, ꯈꯥꯖꯔꯦ꯫" "ꯌꯥꯔꯦꯁꯦ, ꯑꯩ ꯑꯁ꯭ꯋꯥꯏ ꯐꯥꯎꯕꯗꯪ ꯆꯠꯂꯨꯈꯤꯒꯦꯀꯣ꯫" "ꯍꯣꯏ, ꯍꯣꯏ꯫" ꯃꯇꯝ ꯈꯔꯒꯤ ꯃꯇꯨꯡ ꯅꯨꯡꯊꯤꯜꯒꯤ ꯃꯇꯝꯅꯤ꯫ ꯑꯩ ꯃꯉꯥꯏꯅ ꯅꯥꯄꯜ ꯀꯥꯕꯤ ꯅꯤꯔꯨꯗꯣ ꯃꯁꯥ ꯃꯔꯨ ꯅꯥꯕ ꯍꯧꯔꯛꯏ꯫ ꯅꯤꯔꯨ ꯃꯥꯒꯤ ꯅꯨꯄꯥꯕꯨ ꯀꯟꯅ ꯀꯟꯅ ꯀꯧꯔꯛꯏ꯫ ꯊꯥꯅꯤꯜꯁꯨ ꯇꯥꯔꯗꯨꯅ ꯏꯃꯨꯡ ꯆꯪꯂꯛꯏ꯫ "ꯀꯩꯗꯧꯔꯒꯦ?" "ꯑꯩ ꯈꯣꯡ ꯈꯨꯠ ꯆꯤꯛꯑꯦ, ꯖꯤꯡ ꯖꯤꯡ ꯂꯥꯎꯏ, ꯅꯪꯒꯟꯁꯤꯁꯨ ꯌꯥꯝ ꯂꯦꯡꯉꯦ꯫" ꯃꯇꯝꯁꯤ ꯃꯃꯥ ꯃꯄꯥ ꯂꯥꯡꯂꯦꯟꯗꯤ ꯌꯨꯝꯗ ꯂꯩꯔꯝꯗꯦ꯫ ꯊꯥꯅꯤꯜ ꯆꯦꯜꯂꯛꯇꯨꯅ ꯌꯨꯝꯊꯪꯅꯔꯤꯕ ꯃꯇꯩꯃ ꯀꯧꯔꯨꯔꯦ꯫ "ꯏꯇꯩꯃ, ꯉꯥꯏꯍꯥꯛ ꯂꯩꯃꯤꯟꯅꯔꯝꯃꯣ, ꯑꯩ ꯑꯃꯥꯏꯕ ꯑꯃꯨꯛꯇ ꯀꯧꯔꯨꯒꯦ꯫" "ꯍꯣꯏ, ꯍꯣꯏ, ꯍꯣꯏ, ꯀꯧꯔꯨꯔꯣ꯫" ꯑꯁꯨꯝꯅ ꯊꯥꯅꯤꯜꯅ ꯃꯥꯏꯕ ꯀꯧꯗꯨꯅ ꯌꯦꯡꯍꯜꯂꯝꯃꯤ꯫ ꯉꯥꯏꯍꯥꯛꯀꯤ ꯃꯇꯨꯡꯗ ꯅꯤꯔꯨꯁꯨ ꯈꯔ ꯐꯔꯦ ꯍꯥꯏꯗꯨꯅ ꯇꯨꯝꯊꯈ꯭ꯔꯦ꯫ ꯑꯁꯨꯝꯅ ꯃꯥꯏꯕꯁꯨ ꯃꯌꯨꯝꯗ ꯍꯟꯈ꯭ꯔꯦ꯫ ꯉꯥꯏꯍꯥꯛꯀꯤ ꯃꯇꯨꯡꯗ ꯃꯃꯥ ꯃꯄꯥꯁꯨ ꯃꯌꯨꯝꯗ ꯍꯜꯂꯛꯂꯦ꯫ ꯃꯃꯥ ꯃꯄꯥꯗꯨ ꯎꯕꯗ ꯊꯥꯅꯤꯜ ꯁꯥꯎꯅ ꯍꯥꯏꯔꯛꯏ, "ꯀꯗꯥꯏꯗ ꯆꯠꯅꯔꯨꯔꯤꯅꯣ? ꯌꯨꯝꯁꯤꯗ ꯁꯤꯕ ꯅꯥꯕ ꯊꯣꯛꯑꯁꯨ ꯑꯃꯠꯇ ꯈꯪꯉꯣꯏꯗꯧꯔꯤ꯫" ꯏꯕꯣꯍꯜꯅ, "ꯍꯩ, ꯀꯔꯤ ꯋꯥꯉꯥꯡꯅꯣ, ꯍꯥ? ꯑꯩꯈꯣꯏꯁꯦ ꯂꯧꯕꯨꯛ ꯆꯠꯂꯨꯔꯤꯕꯅꯤꯅꯦ, ꯃꯆꯣꯛꯄ ꯅꯥꯏꯗꯕ ꯁꯥꯔꯗꯅ꯫" ꯑꯁꯤ ꯍꯥꯏꯔꯝꯗꯨꯅ ꯏꯕꯣꯍꯜ ꯆꯠꯈꯤ꯫ ꯇꯣꯝꯕꯤꯁꯨ ꯈꯣꯟ ꯀꯜꯂꯞꯅ ꯍꯥꯏꯔꯛꯏ, ꯅꯍꯥꯟꯈꯩꯅ ꯑꯩꯈꯣꯏꯗ ꯋꯥ ꯑꯃꯠꯇ ꯍꯥꯏꯗ꯭ꯔꯒ ꯉꯁꯤꯅ ꯁꯤꯕ ꯅꯥꯕ ꯑꯗꯨ ꯑꯗꯥꯒ ꯍꯥꯏꯔꯤꯁꯦ ꯀꯅꯥ ꯀꯩꯗꯧꯕ ꯌꯥꯎꯔꯦ, ꯍꯥ? ꯅꯃꯧ ꯅꯨꯄꯤꯗꯣ ꯃꯁꯥ ꯂꯦꯡꯗꯅ ꯑꯃꯥꯏꯕ ꯀꯧꯗꯅ ꯂꯥꯛꯅꯔꯤꯅꯤ꯫ ꯍꯣ, ꯑꯗꯨꯅꯅꯤꯗꯅ꯫ ꯍꯧꯖꯤꯛꯇꯤ ꯀꯩꯁꯨ ꯇꯧꯗ꯭ꯔꯕꯔꯥ? ꯇꯧꯗ꯭ꯔꯦ꯫ ꯇꯨꯝꯕꯒ ꯆꯥꯕꯒ ꯇꯧꯔꯤꯈꯩꯅꯦ, ꯑꯗꯨꯝ ꯑꯗꯨꯝꯕꯗꯣ ꯌꯥꯝ ꯅꯥꯔꯛꯈꯤꯅꯤ꯫ ꯊꯥꯅꯤꯜ ꯋꯥ ꯑꯃꯠꯇ ꯍꯥꯏꯗ ꯇꯨꯃꯤꯟ ꯂꯩꯔꯝꯃꯤ꯫ ꯇꯣꯝꯕꯤ ꯃꯈꯥ ꯇꯥꯔꯛꯏ, "ꯅꯄꯥꯁꯤꯅ ꯑꯗꯨꯛ ꯀꯟꯅ ꯉꯝꯗꯗꯅ ꯂꯩꯕꯗꯤ ꯅꯪ ꯀꯔꯤꯁꯨ ꯈꯪꯁꯤꯟ ꯎꯁꯤꯟꯅꯗ ꯂꯩꯕ ꯉꯝꯃꯤꯅꯦ, ꯅꯠꯇ꯭ꯔꯥ? ꯅꯪ ꯅꯨꯄꯤꯒꯤ ꯁꯦꯕꯥ ꯅꯤꯡꯊꯤꯅ ꯇꯧꯕꯤꯌꯨ ꯏꯕꯨꯡꯉꯣ꯫" ꯑꯁꯤ ꯍꯥꯏꯔꯝꯗꯨꯅ ꯇꯣꯝꯕꯤꯁꯨ ꯆꯠꯈ꯭ꯔꯦ꯫ ꯃꯇꯝ ꯈꯔꯒꯤ ꯃꯇꯨꯡꯅꯤ꯫ ꯅꯤꯔꯨ ꯑꯅꯥꯕ ꯑꯃꯨꯛ ꯍꯧꯔꯛꯇꯨꯅ ꯌꯥꯝ ꯀꯟꯅ ꯅꯥꯔꯝꯃꯤ꯫ ꯃꯄꯥꯝꯒꯤ ꯃꯃꯥ ꯃꯄꯥꯁꯨ ꯂꯥꯛꯂꯝꯃꯤ꯫ ꯑꯗꯨꯕꯨ ꯁꯦꯜ ꯄꯨꯊꯣꯛꯇꯅ ꯂꯥꯌꯦꯡꯁꯦ ꯍꯥꯏꯕꯗꯤ ꯍꯥꯏꯔꯝꯗꯦ꯫ ꯊꯥꯅꯤꯜꯗꯤ ꯇꯧꯐꯝ ꯑꯃꯠꯇ ꯈꯪꯂꯝꯗꯦ꯫ ꯃꯊꯥ ꯌꯥꯝ ꯁꯥꯔꯝꯃꯤ꯫ ꯁꯣꯝꯗꯁꯨ ꯃꯃꯥ ꯃꯄꯥ, ꯂꯥꯡꯂꯦꯟ, ꯃꯈꯣꯏ ꯑꯍꯨꯝ ꯋꯥꯔꯤ ꯁꯥꯟꯅꯔꯝꯃꯤ꯫ ꯇꯣꯝꯕꯤꯅ, "ꯃꯤꯑꯣꯏꯕꯒꯤ ꯄꯨꯟꯁꯤ ꯈꯨꯕꯥꯛ ꯈꯨꯅꯝꯅꯤ ꯍꯥꯏꯕꯗꯨ ꯆꯨꯝꯈ꯭ꯔꯦꯗ꯫ ꯏꯁꯣꯔꯁꯦ ꯂꯩꯗꯤ ꯂꯩꯀꯣ꯫" ꯏꯕꯣꯍꯜꯅ, "ꯑꯗꯨꯝꯅ ꯍꯥꯏꯒꯅꯨ ꯃꯃꯥ꯫ ꯅꯥꯔꯛ ꯌꯦꯛꯂꯛꯂꯕꯗꯤ ꯃꯇꯦꯡ ꯇꯧꯅꯒꯗꯕꯅꯤ꯫" ꯂꯥꯡꯂꯦꯟꯅ, "ꯏꯃꯥꯒ ꯄꯥꯕꯒ ꯆꯪꯗꯨꯅ ꯍꯪꯒꯦꯁꯨ ꯍꯪꯕꯤꯌꯨ, ꯑꯩꯗꯤ ꯆꯪꯂꯔꯣꯏ꯫ ꯏꯅꯝꯃꯅ ꯉꯥꯡꯈꯤ ꯁꯛꯈꯤꯕꯁꯤꯡꯗꯣ ꯑꯩ ꯑꯃꯠꯇ ꯀꯥꯎꯗ꯭ꯔꯤ꯫ ꯑꯩꯗꯤ ꯃꯥ ꯁꯤꯔꯁꯨ ꯀꯞꯂꯔꯣꯏꯗꯕꯅꯤ꯫" "ꯕꯦꯝꯃ, ꯑꯗꯨꯝꯅ ꯍꯥꯏꯒꯅꯨ꯫ ꯐꯔꯁꯨ ꯐꯠꯇ꯭ꯔꯁꯨ ꯅꯕꯨꯡꯅꯤ꯫ ꯍꯨꯟꯗꯣꯛꯅꯕ ꯌꯥꯔꯣꯏꯅꯦ꯫" "ꯑꯩꯗꯤ ꯄꯨꯟꯁꯤꯒꯤ ꯑꯣꯏꯅ ꯌꯦꯛꯈ꯭ꯔꯕꯅꯤ꯫ ꯃꯣꯏꯕꯨ ꯉꯥꯛꯄꯤꯕ ꯉꯝꯂꯔꯣꯏ꯫ ꯏꯄꯥꯒꯤ ꯏꯕꯦꯝꯃ꯫" ꯇꯟꯖꯥꯁꯤꯗ ꯊꯥꯅꯤꯜꯁꯨ ꯃꯈꯣꯏꯒꯤ ꯃꯅꯥꯛꯇ ꯆꯪꯂꯛꯏ꯫ ꯊꯥꯅꯤꯜꯅ, "ꯏꯃꯥ, ꯄꯥꯕ, ꯅꯆꯥ ꯌꯥꯝ ꯂꯥꯟꯈ꯭ꯔꯦ꯫ ꯑꯩꯕꯨ ꯑꯃꯨꯛꯇ ꯉꯥꯛꯄꯤꯌꯨ꯫" ꯇꯣꯝꯕꯤꯅ, "ꯂꯥꯟꯗꯦ, ꯂꯥꯟꯗꯦ꯫ ꯄꯨꯝꯅꯃꯛ ꯅꯃꯥ ꯅꯄꯥ ꯑꯣꯏꯔꯤꯕ ꯑꯩꯈꯣꯏꯅ ꯑꯍꯜ ꯑꯣꯏꯕꯗ ꯃꯇꯤꯛ ꯆꯥꯗꯕꯒꯤꯅꯤ꯫" "ꯏꯃꯥ, ꯅꯆꯥꯕꯨ ꯑꯃꯨꯛ ꯏꯀꯥꯏꯕ ꯄꯤꯕꯤꯔꯅꯨ꯫ ꯑꯩꯈꯣꯏ ꯌꯥꯝ ꯂꯥꯟꯈ꯭ꯔꯦ꯫ ꯅꯃꯧ ꯅꯨꯄꯤꯅꯁꯨ ꯏꯃꯥ ꯄꯥꯕꯗ ꯈꯣꯏꯔꯝꯖꯒꯦ ꯍꯥꯏꯍꯧꯏ꯫" ꯏꯕꯣꯍꯜꯅ, "ꯃꯃꯥ, ꯁꯥꯎꯅꯤꯡꯕ ꯅꯨꯡꯉꯥꯏꯇꯕꯗꯣ ꯄꯦꯟꯊꯣꯛꯎ꯫ ꯂꯩꯃꯤꯟꯅꯔꯗꯤ ꯉꯥꯏꯍꯥꯛꯁꯨ ꯈꯠꯅꯕ, ꯁꯥꯎꯅꯕ ꯍꯥꯏꯕꯁꯤꯗꯤ ꯍꯧꯅꯁꯥꯅꯤꯀꯣ꯫ ꯁꯤꯗ ꯃꯂꯣꯝ ꯊꯝꯅꯒꯗꯕ ꯅꯠꯇꯦ꯫" ꯊꯥꯅꯤꯜ ꯂꯥꯡꯂꯦꯟꯗ ꯑꯣꯟꯁꯤꯟꯗꯨꯅ, "ꯏꯆꯟ, ꯅꯪꯅꯁꯨ ꯅꯕꯨꯡ ꯑꯩꯕꯨ ꯑꯗꯨꯛꯀꯤ ꯃꯇꯤꯛ ꯌꯥꯝꯅ ꯋꯥꯔꯧꯔꯝꯃꯅꯤ ꯍꯥꯏꯕ ꯅꯕꯨꯡ ꯈꯪꯉꯤꯅꯦ꯫ ꯅꯕꯨꯡ ꯌꯥꯝ ꯂꯥꯟꯈ꯭ꯔꯦ ꯏꯕꯦꯝꯃ꯫" ꯂꯥꯡꯂꯦꯟ ꯈꯨꯝꯗꯦ, ꯇꯨꯃꯤꯟ ꯂꯩ꯫ ꯏꯕꯣꯍꯜꯅ, "ꯂꯥꯛꯑꯣ, ꯂꯥꯛꯑꯣ, ꯅꯈꯣꯏꯁꯨ ꯏꯃꯧꯒꯤ ꯃꯅꯥꯛꯇ ꯆꯪꯂꯨꯁꯤ꯫" ꯑꯁꯨꯝꯅ ꯏꯕꯣꯍꯜꯅ ꯍꯥꯏꯔꯛꯄꯗꯒꯤ ꯃꯈꯣꯏ ꯄꯨꯟꯅ ꯅꯤꯔꯨꯒꯤ ꯃꯅꯥꯛꯇ ꯆꯪꯂꯛꯏ꯫ ꯅꯤꯔꯨ ꯃꯅꯦꯝ ꯃꯀꯨꯅ ꯃꯥꯒꯤ ꯃꯅꯥꯛꯇ ꯆꯪꯂꯛꯄ ꯎꯕꯗ ꯃꯄꯤ ꯇꯥꯔꯛꯂꯤ꯫ "ꯏꯃꯥ, ꯕꯥꯕꯥ, ꯅꯃꯧꯕꯨ ꯑꯃꯨꯛꯇ ꯉꯥꯛꯄꯤꯌꯨ꯫ ꯅꯃꯧ ꯌꯥꯝ ꯂꯥꯟꯈ꯭ꯔꯦ꯫" ꯏꯕꯣꯍꯜꯅ, "ꯀꯞꯀꯅꯨ, ꯀꯞꯀꯅꯨ꯫ ꯑꯃꯨꯛ ꯀꯞꯂꯕꯗꯤ ꯍꯦꯟꯅ ꯅꯁꯥꯗꯨ ꯅꯨꯡꯉꯥꯏꯔꯔꯣꯏ꯫ ꯑꯩꯈꯣꯏꯅ ꯏꯃꯧꯕꯨ ꯉꯥꯛꯄꯤꯔꯕꯅꯤ꯫ ꯀꯩꯁꯨ ꯍꯦꯟꯅ ꯈꯜꯂꯨꯔꯅꯨꯀꯣ꯫" "ꯏꯃꯥ, ꯅꯃꯧꯕꯨ ꯉꯥꯛꯄꯤꯌꯣ꯫" ꯇꯣꯝꯕꯤꯁꯨ ꯃꯃꯧꯒꯤ ꯃꯇꯧꯗ ꯃꯄꯤ ꯇꯥꯔꯛꯂꯤ꯫ "ꯏꯃꯥꯅ ꯏꯃꯧꯕꯨ ꯉꯥꯛꯄꯤꯔꯕꯅꯦ꯫ ꯀꯩꯗꯧꯕꯒꯤ ꯑꯩꯈꯣꯏꯅ ꯅꯪꯕꯨ ꯅꯨꯡꯁꯤꯔꯣꯏꯗꯣꯏꯅꯣ? ꯑꯩꯈꯣꯏꯒꯤꯗꯤ ꯏꯃꯧ ꯑꯅꯤ ꯁꯨꯕꯁꯨ ꯅꯠꯇꯦ, ꯏꯃꯧ ꯅꯇꯣꯝꯇꯅꯤꯅꯦ꯫" ꯂꯥꯡꯂꯦꯟ ꯋꯥ ꯑꯃꯠꯇ ꯍꯥꯏꯗ ꯇꯨꯃꯤꯟ ꯑꯗꯨꯃꯛ ꯂꯩꯔꯝꯃꯤ꯫ ꯅꯤꯔꯨ ꯂꯥꯡꯂꯦꯟꯗ ꯑꯃꯨꯛ ꯑꯣꯟꯁꯤꯟꯗꯨꯅ, "ꯕꯦꯝꯃ, ꯅꯪꯅꯁꯨ ꯅꯅꯝꯃꯕꯨ ꯋꯥꯔꯧꯔꯅꯨ꯫" ꯂꯥꯡꯂꯦꯟ ꯇꯞꯅ ꯍꯥꯏꯔꯛꯏ, "ꯑꯩꯗꯤ ꯀꯩꯁꯨ ꯈꯟꯗꯦꯗ ꯏꯅꯝꯃ꯫" ꯏꯕꯣꯍꯜꯅ, "ꯌꯥꯔꯦꯁꯦ, ꯌꯥꯔꯦꯁꯦ꯫ ꯏꯃꯧꯅ ꯑꯁꯨꯝꯅ ꯅꯥꯗꯨꯅ ꯂꯩꯕ ꯌꯥꯕ ꯅꯠꯇꯦ꯫ ꯑꯩꯈꯣꯏ ꯃꯌꯥꯝ ꯂꯩꯔꯤꯕꯁꯤꯗꯤ꯫" ꯑꯁꯨꯝꯅ ꯅꯨꯃꯤꯠ ꯑꯁꯤꯗꯒꯤ ꯑꯈꯪ ꯑꯍꯩ ꯀꯌꯥ ꯇꯥꯟꯅꯗꯨꯅ ꯅꯤꯔꯨꯕꯨ ꯂꯥꯌꯦꯡꯂꯝꯃꯤ꯫ ꯍꯧꯖꯤꯛꯇꯤ ꯅꯤꯔꯨꯁꯨ ꯅꯥꯕ ꯐꯗꯨꯅ ꯃꯈꯣꯏꯒꯤ ꯏꯃꯨꯡ ꯃꯅꯨꯡ ꯅꯨꯡꯁꯤ ꯆꯥꯟꯅꯅ ꯂꯩꯈꯤꯔꯝꯃꯤ꯫